ISTV ꯄꯥꯎ ꯃꯤꯠꯌꯦꯡ ꯇꯥꯕꯤꯔꯤꯕꯁꯤꯡꯕꯨ ꯇꯔꯥꯝꯅ ꯑꯣꯛꯆꯔꯤ꯫ ꯑꯍꯥꯟꯕꯗ ꯃꯔꯨꯑꯣꯏꯕ ꯄꯥꯎ꯫ ꯊꯤꯕ ꯈꯪꯗꯅ ꯂꯥꯛꯈꯤꯕ ꯅꯨꯄꯤ ꯑꯃ ꯅꯝꯕꯨꯜ ꯇꯨꯔꯦꯜ ꯈꯣꯡꯅꯨꯡꯗ ꯁꯤꯅ ꯐꯪꯂꯦ꯫ ꯃꯤꯍꯥꯠꯄꯅꯤ ꯆꯤꯡꯅꯕ ꯃꯤꯑꯣꯏ ꯑꯃꯒꯤ ꯌꯨꯝ ꯃꯤꯌꯥꯝꯅ ꯃꯩ ꯊꯥꯈ꯭ꯔꯦ꯫ 66ꯁꯨꯕ ꯂꯧꯃꯤ ꯅꯨꯃꯤꯠ, ꯃꯅꯤꯄꯨꯔ ꯀꯟꯕ ꯅꯨꯃꯤꯠ ꯃꯐꯝ ꯀꯌꯥꯗ ꯄꯥꯡꯊꯣꯛꯅꯈ꯭ꯔꯦ꯫ ꯑꯃꯗꯤ NSCN-IMꯒ ꯁꯦꯟꯇꯔꯒ ꯋꯥꯔꯤ ꯁꯥꯒꯅꯤ ꯍꯥꯏꯔꯤꯕꯁꯤ ꯃꯅꯤꯄꯨꯔꯗ ꯂꯩꯔꯤꯕ ꯀꯝꯃꯨꯅꯤꯇꯤꯁꯤꯡꯒꯤ ꯏꯍꯨꯜ ꯈꯪꯅ ꯊꯕꯛ ꯄꯥꯏꯈꯠꯄ ꯃꯊꯧ ꯇꯥꯏ ꯍꯥꯏꯅ MLA RK ꯑꯥꯅꯟꯗꯅ ꯐꯣꯡꯗꯣꯛꯈ꯭ꯔꯦ꯫ ꯄꯥꯎ ꯁꯟꯗꯣꯛꯅ ꯑꯃꯨꯛ ꯄꯤꯖꯔꯤ꯫ ꯊꯤꯕ ꯈꯪꯗꯅ ꯂꯥꯛꯈꯤꯕꯤ ꯅꯨꯄꯤ ꯑꯃ ꯏꯔꯣꯝ ꯃꯩꯖ꯭ꯔꯥꯎ ꯃꯃꯥꯡ ꯂꯩꯀꯥꯏꯒꯤ ꯅꯝꯕꯨꯜ ꯇꯨꯔꯦꯜ ꯈꯣꯡꯅꯨꯡꯗ ꯁꯤꯅ ꯐꯪꯂꯦ꯫ ꯃꯤꯍꯥꯠꯄꯅꯤ ꯆꯤꯡꯅꯕ ꯃꯤꯑꯣꯏ ꯑꯃꯒꯤ ꯌꯨꯝ ꯃꯤꯌꯥꯝꯅ ꯃꯩ ꯊꯥꯈ꯭ꯔꯦ꯫ ꯍꯧꯈꯤꯕ ꯇꯥꯡ 19ꯒꯤ ꯅꯨꯃꯤꯗꯥꯡꯗꯒꯤ ꯊꯤꯕ ꯈꯪꯗꯅ ꯂꯥꯛꯈꯤꯕꯤ ꯍꯤꯌꯥꯡꯊꯥꯡ ꯄꯂꯛ ꯚꯤꯂꯦꯖꯇꯒꯤ ꯂꯩꯈꯤꯗ꯭ꯔꯕ ꯑꯕꯗꯨꯜ ꯖꯂꯤꯠꯀꯤ ꯂꯣꯏꯅꯕꯤ ꯁꯦꯔꯥ ꯈꯥꯇꯟ, ꯆꯍꯤ 55, ꯉꯁꯤ ꯑꯌꯨꯛ ꯏꯔꯣꯡ ꯃꯩꯖ꯭ꯔꯥꯎ ꯃꯃꯥꯡ ꯂꯩꯀꯥꯏꯒꯤ ꯅꯝꯕꯨꯜ ꯇꯨꯔꯦꯜ ꯈꯣꯡꯅꯨꯡꯗ ꯁꯤꯅ ꯐꯪꯂꯦ꯫ ꯃꯈꯣꯡ ꯃꯈꯨꯠ ꯑꯅꯤꯃꯛ ꯊꯧꯔꯤꯅ ꯄꯨꯟꯗꯨꯅ ꯇꯨꯔꯦꯜ ꯈꯣꯡꯅꯨꯡꯗ ꯎꯆꯨꯛ ꯑꯃꯅ ꯌꯩꯁꯤꯜꯂꯒ ꯊꯝꯂꯝꯕꯅꯤ ꯍꯥꯏꯔꯤ꯫ ꯊꯧꯗꯣꯛ ꯊꯣꯛꯐꯝꯗꯒꯤ ꯐꯪꯕ ꯄꯥꯎꯒꯤ ꯃꯇꯨꯡ ꯏꯟꯅ, ꯂꯩꯈꯤꯗ꯭ꯔꯕꯤ ꯁꯦꯔꯥ ꯈꯥꯇꯟ ꯑꯁꯤ ꯍꯤꯌꯥꯡꯊꯥꯡ ꯕꯖꯥꯔꯗ ꯃꯅꯥ ꯃꯁꯤꯡ ꯌꯣꯟꯗꯨꯅ ꯅꯣꯡꯃꯒꯤ ꯆꯔꯥ ꯇꯥꯟꯕ ꯃꯤꯁꯛꯅꯤ ꯍꯥꯏꯔꯤ꯫ ꯃꯍꯥꯛ ꯍꯧꯈꯤꯕ ꯇꯥꯡ 19ꯗ ꯀꯩꯊꯦꯜꯗ ꯁꯥꯟꯅꯕ ꯃꯔꯨꯞ ꯑꯃ ꯐꯪꯕꯗꯒꯤ ꯃꯌꯨꯝꯗ ꯍꯟꯈꯤꯕ ꯃꯇꯝꯗ ꯂꯨꯄꯥ 4,000 ꯈꯔ ꯍꯦꯟꯅ ꯃꯁꯥꯗ ꯌꯥꯎꯈꯤ ꯍꯥꯏꯔꯤ꯫ ꯊꯧꯗꯣꯛ ꯊꯣꯛꯐꯝꯗ ꯋꯥꯡꯒꯣꯏ ꯄꯨꯂꯤꯁ ꯑꯃꯗꯤ ꯐꯣꯔꯦꯟꯁꯤꯛ ꯁꯥꯏꯟꯁꯀꯤ ꯃꯤꯑꯣꯏꯁꯤꯡ ꯂꯥꯛꯇꯨꯅ ꯊꯤꯖꯤꯜꯂꯕ ꯃꯇꯨꯡꯗ ꯑꯁꯤꯕ ꯍꯛꯆꯥꯡ ꯄꯣꯁꯠꯃꯣꯔꯇꯦꯝꯒꯤꯗꯃꯛ ꯔꯤꯝꯁꯀꯤ ꯃꯣꯔꯒꯇ ꯄꯨꯈ꯭ꯔꯦ꯫ ꯑꯃꯔꯣꯝꯗ, ꯂꯩꯈꯤꯗ꯭ꯔꯕꯤ ꯁꯦꯔꯥ ꯈꯥꯇꯟꯅ ꯆꯠꯈꯤꯕ ꯇꯥꯡ 19ꯗ ꯀꯩꯊꯦꯜꯗꯒꯤ ꯍꯟꯈꯤꯕꯗ ꯆꯠꯃꯤꯟꯅꯈꯤ ꯍꯥꯏꯕ ꯍꯤꯌꯥꯡꯊꯥꯡ ꯄꯂꯛ ꯆꯟꯗ꯭ꯔ ꯅꯗꯤꯗ ꯂꯩꯕ ꯑꯕꯗꯨꯜ ꯀꯥꯗꯤꯔ ꯑꯦꯂꯤꯌꯥꯁ ꯑꯃꯨꯊꯣꯏ, ꯆꯍꯤ 28, ꯍꯥꯏꯔꯤꯕ ꯃꯤꯑꯣꯏ ꯑꯁꯤ ꯃꯤꯍꯥꯠ ꯑꯁꯤꯗ ꯆꯦꯟꯅꯔꯝꯒꯅꯤ ꯍꯥꯏꯅ ꯆꯤꯡꯅꯕꯗꯒꯤ ꯃꯤꯌꯥꯝ ꯍꯧꯔꯛꯇꯨꯅ ꯑꯕꯗꯨꯜ ꯀꯥꯗꯤꯔꯒꯤ ꯌꯨꯝ ꯃꯩ ꯊꯥꯈ꯭ꯔꯦ꯫ ꯈꯣꯏꯁꯥꯎꯅꯔꯕ ꯃꯤꯌꯥꯝꯅ ꯃꯌꯥꯏ ꯂꯝꯕꯤꯗ ꯊꯣꯔꯛꯇꯨꯅ ꯂꯝꯕꯤ ꯊꯤꯡꯕꯒꯤ ꯊꯕꯛ ꯐꯥꯎꯕ ꯆꯠꯊꯈꯤ꯫ 66ꯁꯨꯕ ꯃꯅꯤꯄꯨꯔ ꯀꯟꯕ ꯅꯨꯃꯤꯠ ꯊꯧꯔꯝ ꯉꯁꯤ ꯏꯔꯥꯕꯣꯠ ꯁꯦꯂꯦꯕ꯭ꯔꯦꯁꯟ ꯀꯃꯤꯇꯤꯅ ꯁꯤꯟꯗꯨꯅ ꯆꯥꯂꯧꯗ ꯂꯩꯕ ꯏꯔꯥꯕꯣꯠ ꯄꯥꯔꯛꯇ ꯄꯥꯡꯊꯣꯛꯈ꯭ꯔꯦ꯫ ꯊꯧꯔꯝ ꯑꯗꯨꯗ CPI Manipur state ꯀꯥꯎꯟꯁꯤꯜꯒꯤ ꯁꯦꯀ꯭ꯔꯦꯇꯔꯤ ꯗꯣꯛꯇꯔ M ꯅꯥꯔꯥ, ꯀꯃꯔꯦꯗ M Ibohal, X minister PH Parijat, N ꯃꯪꯒꯤ, L ꯊꯣꯏꯔꯦꯟ, L ꯏꯕꯣꯌꯥꯏꯃ ꯑꯃꯗꯤ ꯁꯣꯇꯤꯟ ꯀꯨꯃꯥꯔꯅꯆꯤꯡꯕ ꯃꯤꯑꯣꯏ ꯀꯌꯥꯅ ꯁꯔꯨꯛ ꯌꯥꯈꯤ꯫ 1948ꯒꯤ ꯁꯦꯞꯇꯦꯝꯕꯔꯒꯤ ꯇꯥꯡ 21ꯗ ꯊꯣꯛꯈꯤꯕ ꯄꯨꯡꯗꯣꯡꯕꯝꯒꯤ ꯊꯧꯗꯣꯛꯀꯤ ꯈꯨꯕꯝꯗ ꯁꯔꯨꯛ ꯌꯥꯈꯤꯕꯁꯤꯡꯅ ꯍꯩꯀꯠ ꯂꯩꯀꯠ ꯇꯝꯂꯕ ꯃꯇꯨꯡꯗ ꯆꯥꯂꯧꯒꯤ ꯏꯔꯥꯕꯣꯠ ꯄꯥꯔꯛ ꯐꯥꯎꯕ ꯃꯤꯌꯥꯝꯒꯤ ꯈꯣꯡꯆꯠ ꯑꯃ ꯆꯠꯈꯤ꯫ ꯊꯧꯔꯝꯒ ꯃꯔꯤ ꯂꯩꯅꯅ ꯗꯣꯛꯇꯔ ꯑꯦꯝ ꯅꯔꯅ ꯁꯦꯟꯖꯥ ꯊꯨꯝꯖꯥ ꯂꯩꯇꯕ, ꯅꯨꯡꯁꯤ ꯆꯥꯟꯅꯅ ꯂꯩꯃꯤꯟꯅꯕ ꯃꯅꯤꯄꯨꯔ ꯑꯃ ꯑꯣꯏꯒꯦ ꯍꯥꯏꯔꯕꯗꯤ ꯍꯤꯖꯝ ꯏꯔꯥꯕꯣꯠꯀꯤ ꯋꯥꯈꯜꯂꯣꯟ ꯆꯦꯠꯅ ꯊꯝꯂꯕ ꯈꯛꯇꯗ ꯑꯣꯏꯊꯣꯛꯀꯅꯤ꯫ ꯃꯅꯤꯄꯨꯔ ꯑꯁꯤ ꯃꯇꯧ ꯀꯔꯝꯅ ꯅꯨꯡꯁꯤ ꯆꯥꯟꯅꯅ ꯂꯩꯃꯤꯟꯅꯒꯅꯤ ꯍꯥꯏꯕꯁꯤ ꯂꯝꯌꯥꯟꯕ ꯏꯔꯥꯕꯣꯠꯅ ꯊꯕꯛꯅ ꯎꯠꯂꯝꯂꯕꯅꯤ꯫ ꯃꯁꯤꯗꯁꯨ ꯅꯠꯇꯅ ꯃꯁꯥꯒꯤ ꯑꯣꯏꯖꯕ ꯊꯥꯗꯣꯛꯇꯨꯅ ꯂꯧꯃꯤ ꯁꯤꯟꯃꯤꯁꯤꯡꯒꯤꯗꯃꯛ ꯃꯤꯔꯣꯠ ꯑꯣꯏꯅ ꯄꯨꯟꯁꯤ ꯂꯣꯝꯈꯤ ꯍꯥꯏꯅ ꯐꯣꯡꯗꯣꯛꯈꯤ꯫ ꯑꯩꯅ ꯍꯥꯏꯖꯔꯤꯕꯗꯤ, ꯃꯤꯑꯣꯏꯕꯒꯤ ꯄꯨꯟꯁꯤ ꯀꯜꯂꯤꯕ ꯏꯟꯁꯇꯤꯇ꯭ꯌꯨꯁꯟ ꯑꯁꯤꯗꯁꯨ ꯈ꯭ꯋꯥꯏꯗꯒꯤ ꯑꯋꯥꯡꯕ ꯊꯥꯛꯀꯤ ꯀꯔꯞꯁꯟꯁꯦ ꯃꯅꯤꯄꯨꯔꯗ ꯂꯩꯔꯦ꯫ ꯍꯤꯔꯝ ꯄꯨꯝꯅꯃꯛꯇ ꯀꯗꯥꯏꯗ ꯀꯔꯞꯁꯟ ꯂꯩꯇꯕꯒꯦ ꯍꯥꯏꯕꯁꯤ ꯑꯃꯠꯇ ꯂꯩꯇ꯭ꯔꯕ꯫ ꯁꯤꯒꯤ ꯇꯥꯟꯖꯥ ꯑꯁꯤꯗ ꯁꯃꯥꯖ ꯑꯁꯤ ꯇꯪꯗꯨ ꯂꯩꯇꯥꯕ ꯁꯃꯥꯖ ꯑꯃ ꯑꯣꯏꯍꯟꯁꯦ ꯍꯥꯏꯔꯒꯗꯤ, ꯑꯆꯨꯝꯕ ꯊꯕꯛ ꯇꯧꯕ, ꯃꯤꯌꯥꯝ ꯑꯁꯤ ꯄꯨꯟꯅ ꯅꯨꯡꯁꯤ ꯆꯥꯟꯅꯅ ꯍꯤꯡꯃꯤꯟꯅꯕ ꯉꯝꯕ, ꯃꯗꯨꯒꯤ ꯁꯥꯁꯣꯟꯒꯤ ꯅꯤꯌꯣꯝ, ꯃꯗꯨꯕꯨꯅꯤ ꯏꯔꯥꯕꯣꯠꯅ ꯁꯃꯥꯖꯕꯥꯗꯀꯤ ꯁꯃꯥꯖ, ꯁꯣꯁꯤꯌꯦꯂꯤꯖꯝ ꯍꯥꯏꯗꯅ ꯍꯧꯔꯝꯃꯤꯁꯦ꯫ ꯃꯅꯤꯄꯨꯔ ꯂꯧꯃꯤ ꯃꯔꯨꯞ ꯑꯣꯜ ꯏꯟꯗꯤꯌꯥ ꯀꯤꯁꯥꯟ ꯁꯚꯥꯅ ꯁꯤꯟꯗꯨꯅ 66ꯁꯨꯕ ꯂꯧꯃꯤ ꯅꯨꯃꯤꯠ, ꯃꯅꯤꯄꯨꯔ ꯀꯟꯕ ꯅꯨꯃꯤꯠꯀꯤ ꯊꯧꯔꯝ ꯉꯁꯤ ꯏꯝꯐꯥꯜꯒꯤ ꯔꯨꯞ ꯃꯍꯜꯗꯁꯨ ꯄꯥꯡꯊꯣꯛꯈꯤ꯫ ꯊꯧꯔꯝ ꯑꯗꯨꯗ MP comrade Jitendra Chaudhury, X MP comrade Nurul ꯍꯨꯗꯥ, ꯀꯥꯎꯒꯤ officer and Iboton, CPIM ꯃꯅꯤꯄꯨꯔꯒꯤ ꯁꯦꯀ꯭ꯔꯦꯇꯔꯤ ꯁꯔꯠ ꯁꯂꯥꯝ ꯑꯃꯗꯤ ꯀꯝꯔꯦꯗ ꯑꯦꯝ ꯁꯃꯨꯅꯆꯤꯡꯕ ꯃꯤꯑꯣꯏ ꯀꯌꯥꯅ ꯁꯔꯨꯛ ꯌꯥꯈꯤ꯫ ꯊꯧꯔꯝꯒ ꯃꯔꯤ ꯂꯩꯅꯅ ꯀꯝꯔꯦꯗ MP Jitendra ꯆꯧꯙꯨꯔꯤꯅ ꯚꯥꯔꯠ ꯁꯔꯀꯥꯔꯒꯤ ꯄꯣꯂꯤꯁꯤ ꯁꯣꯏꯕꯅ ꯂꯧꯃꯤꯁꯤꯡꯅ ꯂꯧ ꯃꯄꯨ ꯑꯣꯏꯕꯒꯤ ꯆꯥꯡ ꯅꯣꯡꯃ ꯅꯣꯡꯃꯒꯤ ꯍꯟꯊꯔꯛꯂꯤ꯫ ꯖꯋꯥꯍꯔꯂꯥꯜ ꯅꯦꯍꯔꯨꯗꯒꯤ ꯍꯧꯔꯒ ꯍꯧꯖꯤꯛ ꯐꯥꯎꯕꯗ ꯄ꯭ꯔꯥꯏꯝ ꯃꯤꯅꯤꯁꯇꯔ ꯑꯣꯏꯔꯤꯕ ꯅꯔꯦꯟꯗ꯭ꯔ ꯃꯣꯗꯤꯅ ꯄꯥꯜꯂꯤꯕ ꯁꯔꯀꯥꯔ ꯑꯁꯤꯅ ꯂꯧꯎ ꯁꯤꯡꯎꯕꯒꯤ ꯂꯝꯗ ꯃꯁꯛ ꯊꯣꯛꯄ ꯄꯣꯂꯤꯁꯤ ꯑꯃꯠꯇ ꯄꯥꯏꯈꯠꯇꯕꯅ ꯂꯧꯃꯤꯁꯤꯡꯅ ꯅꯣꯡꯃ ꯅꯣꯡꯃꯒꯤ ꯂꯧꯃꯤꯁꯤꯡꯒꯤ ꯐꯤꯕꯝ ꯁꯣꯛꯆꯤꯜꯂꯛꯂꯤ ꯍꯥꯏꯈꯤ꯫ ꯑꯃꯔꯣꯝꯗ, ꯄ꯭ꯔꯣꯇꯦꯛꯁꯟ ꯑꯦꯟ ꯄ꯭ꯔꯤꯖꯔꯚꯦꯁꯟ ꯀꯃꯤꯇꯤ ꯃꯅꯤꯄꯨꯔꯒꯤ ꯃꯈꯥꯗ ꯂꯝꯌꯥꯟꯕ ꯏꯔꯥꯕꯣꯠ ꯅꯤꯡꯁꯤꯡ ꯊꯧꯔꯝ ꯑꯣꯕꯖꯔꯚꯦꯁꯟ ꯀꯃꯤꯇꯤꯅ ꯁꯤꯟꯗꯨꯅ ꯉꯁꯤ ꯄꯨꯡꯗꯣꯡꯕꯝ ꯊꯧꯗꯣꯛ ꯅꯤꯡꯁꯤꯡ ꯈꯨꯕꯝꯗ ꯂꯩꯁꯨ ꯀꯠꯇꯨꯅ ꯂꯧꯃꯤꯁꯤꯡꯒꯤ ꯅꯨꯃꯤꯠ ꯄꯥꯡꯊꯣꯛꯈ꯭ꯔꯦ꯫ ꯍꯩꯀꯠ ꯂꯩꯀꯠ ꯇꯝꯕꯗꯨꯗ ꯐꯥꯗꯔ ꯑꯣꯐ ꯁꯣꯁꯤꯌꯦꯜ ꯋꯥꯔꯀꯔ ꯊꯧꯅꯥꯎꯖꯝ ꯏꯕꯣꯌꯥꯏꯃ ꯌꯥꯎꯅ ꯇꯣꯉꯥꯟ ꯇꯣꯉꯥꯟꯕ ꯂꯨꯞ ꯀꯌꯥꯒꯤ ꯂꯨꯆꯤꯡꯕꯁꯤꯡꯁꯨ ꯁꯔꯨꯛ ꯌꯥꯈꯤ꯫ ꯊꯧꯔꯝꯒ ꯃꯔꯤ ꯂꯩꯅꯅ ꯑꯣꯕꯖꯔꯚꯦꯁꯟ ꯀꯃꯤꯇꯤꯒꯤ ꯀꯟꯚꯦꯅꯔ ꯖꯣꯏ ꯅꯣꯡꯃꯥꯏꯊꯦꯝꯅ ꯁ꯭ꯇꯦꯠ ꯐꯣꯔꯁꯀ ꯃꯨꯛꯅꯕꯗ ꯃꯁꯥꯒꯤ ꯍꯛꯀꯤꯗꯃꯛ ꯏꯍꯧ ꯆꯪꯁꯤꯜꯂꯛꯄ ꯂꯧꯃꯤ ꯀꯌꯥꯒꯤ ꯊꯋꯥꯏ ꯃꯥꯡꯈꯤꯕ ꯅꯨꯃꯤꯠꯄꯨ ꯅꯤꯡꯁꯤꯡꯗꯨꯅ ꯃꯈꯣꯏꯒꯤ ꯃꯆꯥ ꯃꯁꯨ ꯑꯣꯏꯔꯤꯕ ꯃꯤꯌꯥꯝꯅ ꯆꯤꯟꯖꯥꯛꯇ ꯃꯤꯄꯥꯜ ꯇꯥꯡꯗꯅ ꯂꯩꯅꯕ ꯋꯥꯔꯦꯞ ꯂꯧꯅꯅꯕ ꯅꯤꯡꯁꯤꯡ ꯊꯧꯔꯝ ꯑꯁꯤ ꯄꯥꯡꯊꯣꯛꯄꯅꯤ ꯍꯥꯏꯈꯤ꯫ ꯆꯤꯟꯖꯥꯛꯇ ꯃꯤꯄꯥꯟ ꯇꯥꯡꯗꯕ ꯃꯅꯤꯄꯨꯔ ꯑꯃ ꯑꯣꯏꯍꯟꯅꯕ ꯍꯣꯠꯅꯕꯗ ꯂꯧꯃꯤꯁꯤꯡꯕꯨ ꯏꯀꯥꯏ ꯈꯨꯝꯅꯕ ꯎꯠꯄꯒꯤ ꯅꯨꯃꯤꯠ ꯑꯃ ꯑꯩꯈꯣꯏꯅ ꯋꯥꯈꯜꯂꯣꯟꯁꯤꯗ ꯊꯝꯖꯔꯀꯥꯟꯗ ꯅꯨꯃꯤꯠ ꯑꯁꯤꯗ ꯑꯩꯈꯣꯏ ꯍꯩꯀꯠ ꯂꯩꯀꯠ ꯇꯝꯖꯕꯅꯤ꯫ ꯚꯥꯔꯠ ꯁꯔꯀꯥꯔ ꯑꯃꯗꯤ NSCN-IMꯅ ꯆꯠꯊꯔꯤꯕ ꯁꯥꯟꯇꯤꯒꯤ ꯋꯥꯔꯤꯅ ꯑꯋꯥꯡ ꯅꯣꯡꯄꯣꯛ ꯂꯝꯗꯝ, ꯃꯔꯨꯑꯣꯏꯅ ꯃꯅꯤꯄꯨꯔꯗ ꯆꯥꯎꯅ ꯑꯋꯥꯕ ꯄꯤꯗꯨꯅ ꯊꯦꯡꯈꯥꯡ ꯀꯌꯥꯗ ꯏꯔꯥꯡ ꯊꯣꯛꯇꯨꯅ ꯃꯤꯁꯤ ꯃꯤꯅꯥ ꯊꯣꯛꯄ ꯌꯥꯎꯈ꯭ꯔꯦ꯫ ꯁꯥꯟꯇꯤꯒꯤ ꯋꯥꯔꯤ ꯑꯁꯤꯕꯨꯗꯤ ꯇꯔꯥꯝꯅ ꯑꯣꯛꯏ, ꯑꯗꯨꯕꯨ ꯍꯧꯖꯤꯛ ꯋꯥꯔꯤ ꯁꯥꯅꯕ ꯊꯧꯔꯥꯡ ꯇꯧꯔꯤꯕꯁꯤꯗ ꯃꯅꯤꯄꯨꯔꯗ ꯂꯩꯔꯤꯕ ꯇꯣꯉꯥꯟ ꯇꯣꯉꯥꯟꯕ ꯀꯝꯃ꯭ꯌꯨꯅꯤꯇꯤ ꯀꯌꯥꯒꯤ ꯏꯍꯨꯜ ꯈꯪꯅ ꯊꯕꯛ ꯄꯥꯏꯈꯠꯄ ꯃꯊꯧ ꯇꯥꯏ꯫ ꯋꯥꯔꯤ ꯑꯁꯤꯅ ꯀꯝꯃ꯭ꯌꯨꯅꯤꯇꯤ ꯑꯃꯗ ꯍꯦꯛꯇ ꯁꯣꯛꯂꯣꯏꯗꯕ ꯃꯑꯣꯡꯗ ꯋꯥꯔꯣꯏꯁꯤꯟ ꯄꯨꯔꯛꯄ ꯃꯊꯧ ꯇꯥꯏ ꯍꯥꯏꯅ MLA RK ꯑꯥꯅꯟꯗꯅ ꯐꯣꯡꯗꯣꯛꯈ꯭ꯔꯦ꯫ ꯍꯤꯔꯝꯁꯤꯗ ꯔꯤꯄꯣꯔꯠ ꯑꯃ꯫ ꯋꯥꯐꯝꯁꯤꯡ ꯑꯁꯤ ꯉꯁꯤ ꯄꯥꯎꯃꯤ ꯈꯔꯒ ꯎꯅꯕ ꯑꯃꯗ MLA RK ꯑꯥꯅꯟꯗꯅ ꯐꯣꯡꯗꯣꯛꯈꯤꯕꯅꯤ꯫ ꯃꯍꯥꯛꯅ ꯃꯈꯥ ꯇꯥꯔꯗꯨꯅ ꯃꯅꯤꯄꯨꯔꯒꯤ ꯃꯤꯌꯥꯝꯅ NSCN-IM ꯑꯃꯗꯤ ꯚꯥꯔꯠ ꯁꯔꯀꯥꯔꯒꯤ ꯁꯥꯟꯇꯤꯒꯤ ꯋꯥꯔꯤ ꯁꯥꯟꯅꯔꯤꯕ ꯑꯁꯤ ꯃꯤꯀꯨꯞ ꯅꯥꯍꯨꯝꯁꯤꯡꯅ ꯁꯦꯟꯅꯕ ꯃꯊꯧ ꯇꯥꯏ꯫ ꯃꯃꯥꯡꯗ ꯊꯣꯛꯍꯟꯈ꯭ꯔꯤꯕ ꯊꯧꯗꯣꯛꯁꯤꯡ ꯑꯗꯨꯅ ꯀꯗꯥꯏ ꯐꯥꯎꯕ ꯊꯥꯖꯅꯤꯡꯉꯥꯏ ꯑꯣꯏ ꯍꯥꯏꯕꯁꯤ ꯑꯆꯧꯕ ꯋꯥꯍꯪ ꯑꯃꯅꯤ꯫ ꯁꯦꯟꯇꯔꯅꯁꯨ ꯋꯥꯔꯣꯏꯁꯤꯟ ꯄꯨꯔꯛꯇ꯭ꯔꯤꯉꯩꯒꯤ ꯃꯃꯥꯡꯗ ꯋꯥꯔꯤ ꯁꯥꯟꯅꯒꯗꯧꯔꯤꯕ ꯑꯁꯤꯒꯤ ꯃꯥꯡꯖꯧꯅꯅ ꯃꯅꯤꯄꯨꯔꯗ ꯂꯩꯔꯤꯕ ꯇꯣꯉꯥꯟ ꯇꯣꯉꯥꯟꯕ ꯀꯝꯃ꯭ꯌꯨꯅꯤꯇꯤ ꯀꯌꯥꯒꯤ ꯃꯤꯍꯨꯠꯁꯤꯡ ꯎꯅꯗꯨꯅ ꯃꯣꯠ ꯂꯧꯕ ꯌꯥꯝꯅ ꯃꯊꯧ ꯇꯥꯏ꯫ ꯃꯁꯤꯅ ꯃꯤꯌꯥꯝꯒꯤ ꯌꯥꯏꯐꯕ ꯑꯣꯏꯒꯅꯤ ꯍꯥꯏꯈꯤ꯫ ꯁꯤꯒꯨꯝꯕ ꯆꯌꯦꯠꯅꯕꯗ ꯄꯤꯛ ꯊꯟꯕ ꯂꯩꯔꯤꯕ ꯏꯁꯨꯁꯤꯗ ꯍꯦꯛꯇ ꯔꯦꯗꯤꯃꯦꯗ ꯑꯟꯁꯔ ꯑꯃ ꯄꯤꯅꯦꯅ ꯏꯟꯗꯤꯌꯥ ꯒꯣꯔꯃꯦꯟꯅ ꯄꯤꯅꯕ ꯍꯣꯠꯅꯔꯛꯄ ꯑꯦꯇꯦꯝ ꯇꯧꯔꯛꯄꯁꯦ, ꯃꯁꯤ ꯌꯥꯝ ꯆꯦꯛꯁꯤꯟꯅ ꯊꯥꯡꯕ ꯆꯨꯝꯒꯅꯤꯅ ꯑꯩ, word of caution to the Government of India, ꯑꯩ ꯁꯤ ꯃꯌꯥꯝ ꯁꯦꯡ ꯊꯝꯅꯤꯡꯉꯤ꯫ ꯑꯗꯒꯤ ꯗꯤꯃꯥꯟ ꯇꯧꯕꯤꯔꯤꯕ ꯏꯆꯤꯜ ꯏꯅꯥꯎꯁꯤꯡꯁꯤꯁꯨ ꯄꯪꯍꯥꯏ ꯍꯥꯏꯖꯤꯟꯕꯁꯦ, ꯑꯦꯛꯖꯥꯖꯔꯦꯠ ꯇꯧꯕꯁꯦ, ꯗꯦꯠ ꯑꯩꯈꯣꯏ ꯍꯥꯟꯅ ꯃꯩꯍꯧꯔꯣꯜꯒꯤ ꯑꯩꯈꯣꯏ ꯂꯩꯃꯤꯟꯅꯔꯛꯄꯁꯤꯡꯁꯤꯗ ꯑꯩꯈꯣꯏ ꯉꯥꯛꯇ ꯍꯥꯠꯀꯗꯧꯔꯦ, ꯇꯨꯞꯀꯗꯧꯔꯦ ꯀꯥꯏꯅ ꯑꯩꯈꯣꯏꯁꯦ ꯃꯤꯂꯤꯇꯔꯥꯏꯖꯦꯁꯟ ꯇꯧꯕꯤꯔꯦꯒ UNꯗꯒ ꯋꯥ ꯄꯨꯡꯉꯥꯡ ꯉꯥꯡꯕꯁꯦ, ꯁꯤꯗ ꯀꯔꯤ ꯊꯣꯛꯏ? ꯒ꯭ꯔꯥꯎꯟ ꯔꯤꯌꯦꯂꯤꯇꯤꯗꯨ UNꯗ ꯀꯅꯥ, ꯅꯣꯕꯣꯗꯤ ꯅꯣꯁ꯫ ꯆꯤꯡꯗ ꯗꯦꯕꯂꯞꯃꯦꯟ ꯃꯌꯥꯝ ꯑꯃ ꯍꯧꯖꯤꯛ ꯒꯣꯔꯃꯦꯟꯒꯤ, ꯑꯩꯈꯣꯏ ꯁꯤꯗ ꯁꯣꯔꯣꯛꯇ ꯑꯩꯈꯣꯏ ꯀꯦꯟꯗ꯭ꯔꯅ ꯂꯨꯄꯥ ꯂꯥꯈ 70, 70 ꯈꯛ ꯊꯥꯗꯩ, ꯀ꯭ꯔꯣꯔ ꯃꯅꯨꯡ ꯊꯥꯗꯩ, ꯆꯤꯡꯗꯅ ꯑꯗꯨꯝ ꯍꯦꯟꯅ ꯑꯗꯨꯝ ꯊꯥꯗꯩ꯫ They have been given more funds. ꯍꯧꯖꯤꯛꯁꯦ ꯆꯤꯡꯗ ꯑꯌꯥꯝꯕ ꯂꯣꯏꯅꯃꯛ ꯍꯧꯖꯤꯛꯇꯤ ꯗꯦꯕꯂꯞꯃꯦꯟꯗꯤ ꯀꯔꯤ ꯃꯌꯥꯝꯁꯤ ꯃꯦꯛꯁꯤꯃꯝ ꯐꯟꯁꯤꯗꯤ ꯑꯩꯈꯣꯏ ꯆꯤꯡꯗ ꯂꯣꯏ ꯊꯥꯗꯕꯅꯤ, ꯆꯤꯡ ꯗꯤꯁꯇ꯭ꯔꯤꯛꯁꯤꯡꯗ꯫ ꯅꯥꯀꯜ ꯑꯃꯔꯣꯝꯗ ꯃꯅꯤꯄꯨꯔꯗ ꯏꯟꯅꯔ ꯂꯥꯏꯟ ꯄꯥꯔꯃꯤꯠ ꯁꯤꯁꯇꯦꯝ ꯆꯠꯅꯍꯟꯕꯒꯤ ꯃꯇꯥꯡꯗ ꯑꯣꯜ ꯄꯣꯂꯤꯇꯤꯀꯦꯜ ꯄꯥꯔꯇꯤ ꯀꯃꯤꯇꯤꯒꯤ ꯑꯣꯏꯅꯗꯤ ꯊꯕꯛꯁꯤꯡ ꯈꯨꯃꯥꯡ ꯆꯥꯎꯁꯤꯜꯂꯤ꯫ ꯃꯇꯝ ꯆꯪꯏ ꯍꯥꯏꯔꯤꯕ ꯑꯁꯤ ꯆꯪꯗꯕ ꯌꯥꯔꯣꯏ꯫ ꯍꯤꯔꯝ ꯑꯁꯤꯒꯤ ꯃꯇꯥꯡꯗ ꯍꯥꯊꯨ ꯍꯥꯊꯨ ꯊꯕꯛ ꯇꯧꯕ ꯌꯥꯗꯕꯅꯅꯤ꯫ ꯚꯥꯔꯠꯀꯤ ꯐꯟꯗꯥꯃꯦꯟꯇꯦꯜ ꯔꯥꯏꯠꯁꯤꯡꯗ ꯁꯣꯛꯄ ꯌꯥꯗꯕ ꯃꯑꯣꯡꯗ ꯏꯟꯅꯔ ꯂꯥꯏꯟ ꯄꯥꯔꯃꯤꯠ ꯁꯤꯁꯇꯦꯝ ꯆꯠꯅꯍꯟꯅꯕ ꯂꯣꯕꯨ ꯁꯦꯝꯂꯕꯁꯨ ꯅꯠꯇ꯭ꯔꯒꯅ ꯑꯇꯣꯞꯄ ꯔꯤꯒꯨꯂꯦꯁꯟ ꯑꯃ ꯁꯦꯝꯕ ꯇꯥꯕꯅꯤ ꯍꯥꯏꯅ ꯀꯃꯤꯇꯤꯒꯤ ꯀꯟꯚꯦꯅꯔꯁꯨ ꯑꯣꯏꯔꯤꯕ MLA RK ꯑꯥꯅꯟꯗꯅ ꯐꯣꯡꯗꯣꯛꯈꯤ꯫ ꯀꯃꯤꯇꯤꯒꯤ ꯑꯣꯏꯅ ꯑꯣꯏꯅ ꯃꯤꯐꯝ ꯇꯔꯨꯛꯂꯛ ꯄꯥꯡꯊꯣꯛꯈ꯭ꯔꯦ꯫ ꯃꯔꯛꯇ ꯈꯨꯗꯣꯡꯆꯥꯗꯕ ꯈꯔ ꯂꯩꯕꯗꯒꯤ Joint Committee on Inner Line Permit Systemꯒꯤ ꯃꯤꯑꯣꯏꯁꯤꯡꯒ ꯋꯥꯔꯤ ꯁꯥꯟꯅꯕꯗ ꯊꯤꯟꯊꯕ ꯑꯣꯏꯈꯤ꯫ ꯑꯍꯥꯟꯕ ꯑꯣꯏꯅꯗꯤ ꯍꯟꯗꯛꯇ ꯖꯣꯏꯟꯠ ꯀꯃꯤꯇꯤꯒ ꯁꯔꯀꯥꯔꯒ ꯋꯥꯔꯤ ꯁꯥꯟꯅꯈ꯭ꯔꯕ ꯑꯁꯤꯅ ꯑꯌꯥ ꯌꯥꯗ ꯀꯌꯥ ꯑꯗꯨ ꯄꯨꯊꯣꯛꯇꯨꯅ ꯌꯥꯔꯤꯕ ꯃꯈꯩ ꯊꯨꯅ ꯌꯦꯜꯍꯧꯃꯤꯁꯤꯡ ꯀꯟꯖꯅꯕ ꯂꯣ ꯅꯠꯇ꯭ꯔꯒꯅ ꯔꯤꯒꯨꯂꯦꯁꯟ ꯑꯃ ꯁꯦꯝꯂꯒꯅꯤ ꯊꯥꯖꯩ꯫ ꯔꯤꯇꯥꯌꯔꯗ ꯖꯖ ꯌꯥꯎꯅ ꯑꯇꯩ ꯖꯖꯁꯤꯡ, ꯏꯟꯇꯦꯂꯦꯛꯆꯨꯑꯦꯜ ꯁꯔꯀꯜ, ꯖꯣꯏꯟꯠ ꯀꯃꯤꯇꯤ ꯑꯃꯗꯤ ꯑꯣꯜ ꯄꯣꯂꯤꯇꯤꯀꯦꯜ ꯄꯥꯔꯇꯤ ꯀꯃꯤꯇꯤꯒꯤ ꯃꯤꯍꯨꯠꯁꯤꯡꯗꯒꯤ ꯐꯪꯂꯛꯄ ꯄꯣꯏꯟꯠꯁꯤꯡ ꯑꯗꯨꯗ ꯌꯨꯝꯐꯝ ꯑꯣꯏꯔꯒ ꯇꯣꯉꯥꯟ ꯇꯣꯉꯥꯟꯕ ꯑꯣꯞꯁꯟ ꯑꯍꯨꯝ ꯄꯨꯊꯣꯛꯅꯅꯕ ꯁꯦꯝ ꯁꯥꯔꯤ ꯍꯥꯏꯕ ꯋꯥꯐꯝ MLA RK ꯑꯥꯅꯟꯗꯅ ꯐꯣꯡꯗꯣꯛꯈꯤ꯫ ꯑꯩꯈꯣꯏꯅ ꯊꯕꯛ ꯇꯧꯔꯨꯕ ꯃꯥꯏꯊꯤꯒꯗꯕ ꯀꯩꯅꯣꯗꯤ, ꯐꯤꯕꯝꯗ ꯑꯩꯈꯣꯏ ꯇꯧꯒꯨꯝꯁꯤ꯫ ꯑꯥꯏꯟꯕꯨ ꯁꯦꯝꯃꯦ, ꯔꯤꯒꯨꯂꯦꯁꯟꯕꯨ ꯇꯧꯔꯦ, ꯅꯠꯇ꯭ꯔꯒ ꯑꯇꯣꯞꯄ ꯃꯌꯥꯝ ꯇꯧꯕꯁꯦ, let's make it very concrete, very strong, ꯑꯗ it should be well founded ꯍꯥꯏꯕ ꯋꯥꯐꯝꯗꯨꯅꯤ꯫ ꯑꯗꯨꯅ ꯑꯦꯟꯇꯤ ꯄꯤꯄꯜ ꯑꯣꯏꯕ ꯍꯥꯏꯗꯤ ꯑꯇꯣꯞꯄ ꯀꯝꯃ꯭ꯌꯨꯅꯤꯇꯤꯁꯤꯡꯗ ꯑꯦꯟꯇꯤ ꯑꯣꯏꯕ ꯁꯤꯒꯨꯝꯕ ꯀꯩꯅꯣꯁꯤ, ꯈꯣꯡꯊꯥꯡꯁꯤꯗꯤ ꯃꯁꯤꯗꯤ ꯇꯧꯗꯕ ꯍꯥꯏꯕꯁꯤꯃ, it should be agreed between ꯍꯥꯏꯇꯥꯔꯦ꯫ ꯑꯩꯈꯣꯏ ꯒꯣꯔꯃꯦꯟ ꯁꯥꯏꯠꯇꯁꯨ ꯑꯩꯈꯣꯏ ꯑꯄꯤꯜ ꯇꯧꯖꯩ, ꯑꯩꯈꯣꯏ ꯒꯣꯔꯃꯦꯟ ꯁꯥꯏꯠ, ꯑꯗꯩ ꯑꯇꯣꯞꯄ JAC, ILPꯒꯤ ꯃꯥꯏꯀꯩꯗꯒꯤꯁꯨ ꯁꯤꯒꯤ ꯋꯥꯐꯝꯁꯤꯃ ꯇꯧꯗꯅꯕ, ꯔꯦꯁꯇ꯭ꯔꯦꯟ ꯇꯧꯗꯅꯕꯁꯤ ꯄꯥꯎꯇꯥꯛ ꯄꯤꯒꯅꯤ ꯍꯥꯏꯕ ꯋꯥꯐꯝꯁꯨ ꯑꯩꯈꯣꯏꯗ ꯊꯥꯖꯕ ꯊꯝꯕꯤ ꯍꯥꯏ꯫ ISTV ꯄꯥꯎꯒꯤꯗꯃꯛ N Ranjan ꯑꯃꯗꯤ ꯅꯥꯎꯔꯣꯏꯕꯝ ꯐꯤꯂꯤꯞꯁ, ꯏꯝꯐꯥꯜ꯫ ꯃꯅꯤꯄꯨꯔ ꯁꯔꯀꯥꯔꯅ ILPꯒꯤ ꯖꯣꯏꯟꯠ ꯀꯃꯤꯇꯤꯗ ꯃꯅꯤꯄꯨꯔꯗ ꯈꯨꯟꯗꯥꯃꯤꯟꯅꯔꯤꯕ ꯌꯦꯜꯍꯧꯃꯤꯁꯤꯡ ꯉꯥꯛ ꯁꯦꯟꯅꯕꯒꯤ ꯆꯞ ꯆꯥꯕ ꯔꯤꯒꯨꯂꯦꯁꯟ ꯑꯃ ꯊꯝꯅꯕꯒꯤ ꯊꯧꯔꯥꯡ ꯂꯧꯈꯠꯀꯅꯤ ꯍꯥꯏꯔꯤꯕ ꯋꯥꯐꯝ ꯑꯁꯤ ꯆꯞ ꯆꯥꯅ ꯊꯕꯛꯇ ꯑꯣꯟꯊꯣꯛꯀꯗꯕꯅꯤ ꯍꯥꯏꯅ Joint Committee on Inner Line Permit Systemꯒꯤ students ꯋꯤꯡꯅ ꯊꯥꯗꯣꯔꯛꯄ ꯆꯦꯔꯣꯜ ꯑꯃꯅ ꯈꯪꯍꯜꯂꯛꯂꯤ꯫ JAC ILPSꯅꯁꯨ ꯂꯩꯕꯥꯛ ꯃꯤꯌꯥꯝꯒꯤ ꯄꯨꯛꯅꯤꯡꯒꯤ ꯑꯄꯥꯝꯕꯗꯨ ꯂꯧꯁꯤꯜꯂꯒ ꯌꯥꯔꯤꯕ ꯃꯈꯩ ꯑꯇꯦꯟꯕ ꯃꯇꯝꯗ ꯋꯥꯔꯣꯏꯁꯤꯟ ꯄꯨꯔꯛꯅꯕ ꯍꯣꯠꯅꯒꯅꯤ꯫ ꯆꯦꯔꯣꯜ ꯑꯁꯤꯅ ꯃꯈꯥ ꯇꯥꯅ ꯐꯣꯡꯗꯣꯛꯄꯗ, ꯁꯦꯞꯇꯦꯝꯕꯔꯒꯤ ꯇꯥꯡ 8ꯗ ꯂꯣꯀꯞꯇ ꯂꯩꯔꯤꯕ ILPꯒꯤ ꯑꯦꯛꯇꯤꯚꯤꯁꯠꯁꯤꯡꯗ ꯏꯝꯐꯥꯜ ꯋꯦꯁꯀꯤ ꯑꯦꯗꯤꯁꯅꯦꯜ SP ꯚꯤꯛꯇꯣꯔꯤꯌꯥꯅ ꯅꯣꯡꯃꯩ ꯄꯥꯏꯔꯒ ꯀꯤꯍꯟ ꯈꯪꯍꯟꯕ, ꯅꯝꯗꯨꯅ ꯂꯥꯜꯂꯦ ꯍꯥꯏꯍꯟꯕ ꯑꯃꯗꯤ ꯃꯃꯥ ꯃꯄꯥ ꯆꯪꯂꯛꯇꯨꯅ ꯂꯣꯀꯞ ꯃꯅꯨꯡꯗ ꯈꯨꯠ ꯊꯤꯡꯖꯤꯟꯗꯨꯅ ꯀꯔꯦꯝ ꯀꯊꯥꯏꯅꯈꯤꯕ ꯊꯧꯗꯣꯛ ꯀꯌꯥ ꯑꯗꯨꯒꯤ ꯃꯇꯥꯡꯗ ꯍꯣꯝ ꯗꯤꯄꯥꯔꯠꯃꯦꯟꯠꯅ ꯑꯀꯟꯕ ꯑꯦꯛꯁꯟ ꯂꯧꯈꯠꯐꯝ ꯊꯣꯛꯏ꯫ ILPꯒꯤ ꯃꯇꯥꯡꯗ ꯁꯦꯞꯇꯦꯝꯕꯔꯒꯤ 19ꯗ ꯁꯔꯀꯥꯔꯅ JAC ILPSꯀ ꯋꯥꯔꯤ ꯁꯥꯟꯅꯕꯗ ꯚꯤꯛꯇꯣꯔꯤꯌꯥꯅ ꯆꯠꯊꯈꯤꯕ ꯊꯕꯛ ꯑꯗꯨꯒꯤ ꯏꯟꯀ꯭ꯋꯥꯔꯤ ꯑꯃ ꯇꯧꯔꯒ ꯃꯍꯥꯛꯀꯤ ꯃꯊꯛꯇ ꯆꯞ ꯆꯥꯕ ꯊꯕꯛ ꯂꯧꯈꯠꯀꯅꯤ ꯍꯥꯏꯕꯒꯤ ꯊꯥꯖꯕ ꯄꯤꯈꯤꯕ ꯑꯗꯨ ꯊꯕꯛꯇ ꯑꯣꯟꯊꯣꯔꯛꯄ꯭ꯔꯥ ꯍꯥꯏꯕꯗꯨ ꯌꯦꯡꯈꯤꯒꯅꯤ꯫ ꯀꯔꯤꯒꯨꯝꯕ ꯁ꯭ꯇꯦꯠ ꯁꯔꯀꯥꯔꯅ ꯆꯞ ꯆꯥꯕ ꯊꯕꯛ ꯂꯧꯈꯠꯂꯛꯇꯕ ꯇꯥꯔꯒꯗꯤ ꯃꯈꯥ ꯇꯥꯅ ꯑꯀꯟꯕ ꯈꯣꯡꯖꯪ ꯆꯪꯁꯤꯟꯅꯕ ꯐꯤꯔꯦꯞ ꯂꯦꯡꯗꯅ ꯂꯩꯔꯦ ꯍꯥꯏꯔꯤ꯫ All Manipur Sound Service Associationꯅ ꯁꯤꯟꯗꯨꯅ ꯉꯁꯤ ꯀꯩꯁꯥꯝꯊꯣꯡ ꯀꯩꯊꯦꯜꯗ ꯃꯅꯤꯄꯨꯔꯗ ꯏꯟꯅꯔ ꯂꯥꯏꯟ ꯄꯔꯃꯤꯠ ꯁꯤꯁꯇꯦꯝ ꯆꯠꯅꯍꯜꯂꯨ ꯍꯥꯏꯗꯨꯅ ꯋꯥꯀꯠ ꯃꯤꯐꯝ ꯆꯠꯊꯈ꯭ꯔꯦ꯫ ꯑꯦꯁꯣꯁꯤꯌꯦꯁꯟꯒꯤ ꯄ꯭ꯔꯁꯤꯗꯦꯟꯠ ꯁꯁꯤꯀꯥꯟꯇꯅ ꯃꯤꯄꯨꯝ ꯈꯨꯗꯤꯡꯃꯛꯅ ILPꯒꯤ ꯏꯍꯧ ꯑꯁꯤꯗ ꯌꯥꯎꯁꯤꯟꯗꯨꯅ ꯌꯦꯜꯍꯧꯃꯤꯁꯤꯡ ꯀꯟꯅꯕ ꯍꯣꯠꯅꯔꯁꯤ ꯍꯥꯏꯈꯤ꯫ ꯃꯔꯝ ꯑꯗꯨꯅ ꯍꯥꯏꯔꯤꯕꯁꯤꯡꯁꯤ ꯃꯁꯤꯕꯨ ꯁꯧꯒꯠꯆꯕ ꯑꯣꯏꯅ ꯑꯩꯈꯣꯏꯅ ꯑꯦꯝꯁꯥꯅ ꯁꯔꯨꯛ ꯌꯥꯖꯕꯅꯤ꯫ ꯏꯆꯥ ꯆꯥ ꯏꯃꯥꯒꯤ ꯉꯛꯁꯝ ꯌꯧꯔꯦ ꯍꯥꯏꯕ ꯇꯥꯡꯕꯜꯁꯤ ꯌꯧꯗ꯭ꯔꯤꯉꯩꯁꯤꯗꯩꯗ ꯃꯌꯥꯝ ꯄꯨꯟꯅ ꯆꯪꯁꯤꯟꯗꯨꯅ ꯑꯃꯠꯇ ꯑꯣꯏꯅ ILPꯒꯤ ꯈꯣꯡꯖꯪ ꯑꯁꯤ ꯆꯪꯁꯤꯟꯃꯤꯟꯅꯁꯤ ꯍꯥꯏꯕ ꯋꯥꯐꯝ ꯑꯁꯤ ꯑꯦꯝꯁꯥꯒꯤ ꯇꯔꯞꯇꯒꯤ ꯂꯩꯕꯥꯛ ꯃꯤꯌꯥꯝꯗ ꯊꯝꯖꯔꯤ꯫ ꯍꯤꯌꯥꯡꯂꯝ ꯀꯦꯟꯗ꯭ꯔꯗ ꯃꯤꯔꯦꯞ ꯑꯣꯏꯈꯤꯕ ꯗꯣꯛꯇꯔ ꯌꯨꯝꯅꯥꯝ ꯔꯥꯙꯦꯁ꯭ꯌꯥꯝꯗ ꯍꯟꯗꯛ ꯄꯥꯡꯊꯣꯛꯀꯗꯧꯔꯤꯕ ꯍꯤꯌꯥꯡꯂꯝ ꯀꯦꯟꯗ꯭ꯔꯒꯤ ꯃꯔꯛꯀꯤ ꯃꯤꯈꯜ ꯑꯁꯤꯗ ꯑꯣꯜ ꯏꯟꯗꯤꯌꯥ ꯇ꯭ꯔꯤꯅꯥꯃꯨꯜ ꯀꯣꯡꯒ꯭ꯔꯦꯁꯀꯤ ꯃꯤꯔꯦꯞ ꯑꯣꯏꯔꯒꯅꯤ꯫ ꯃꯍꯥꯛꯅ ꯇ꯭ꯔꯤꯅꯥꯃꯨꯜ ꯀꯣꯡꯒ꯭ꯔꯦꯁꯇ ꯌꯥꯎꯔꯛꯄꯕꯨ ꯍꯔꯥꯎ ꯇꯌꯥꯝꯅ ꯑꯣꯛꯄꯒꯤ ꯊꯧꯔꯝ ꯑꯃ ꯉꯁꯤ ꯃꯣꯏꯔꯥꯡꯈꯣꯝꯗ ꯂꯩꯕ ꯑꯣꯜ ꯏꯟꯗꯤꯌꯥ ꯇ꯭ꯔꯤꯅꯥꯃꯨꯜ ꯀꯣꯡꯒ꯭ꯔꯦꯁꯀꯤ ꯑꯣꯐꯤꯁꯇ ꯄꯥꯡꯊꯣꯛꯈ꯭ꯔꯦ꯫ ꯊꯧꯔꯝ ꯑꯗꯨꯗ ꯄꯥꯔꯇꯤꯒꯤ ꯚꯥꯏꯁ ꯄ꯭ꯔꯁꯤꯗꯦꯟꯠ M ꯊꯣꯏꯕ, MI ꯈꯥꯟ, ꯖꯦꯅꯔꯦꯜ ꯁꯦꯀ꯭ꯔꯦꯇꯔꯤ P Premananda ꯑꯃꯗꯤ ꯌꯨꯊꯀꯤ ꯄ꯭ꯔꯁꯤꯗꯦꯟꯠ ꯕꯤꯁ꯭ꯋꯅꯥꯊꯅ ꯁꯔꯨꯛ ꯌꯥꯈꯤ꯫ ꯀꯩꯕꯨꯡ ꯑꯄꯔ ꯄ꯭ꯔꯥꯏꯃꯥꯔꯤ ꯁ꯭ꯀꯨꯜꯒꯤ ꯀꯦꯁ ꯕꯨꯛ ꯌꯥꯎꯅ ꯑꯇꯩ ꯆꯦ ꯆꯥꯡ ꯑꯃꯗꯤ ꯀꯤꯆꯟꯒꯤ ꯃꯦꯇꯔꯤꯌꯦꯜꯅꯆꯤꯡꯕꯁꯤꯡ ꯍꯨꯔꯥꯟꯈ꯭ꯔꯦ ꯍꯥꯏꯔꯤ꯫ ꯀꯦꯁ ꯕꯨꯛ ꯑꯃꯗꯤ ꯆꯦ ꯆꯥꯡꯁꯤꯡ ꯑꯗꯨ ꯑꯊꯨꯕ ꯃꯇꯝꯗ ꯁ꯭ꯀꯨꯜ ꯑꯁꯤꯗ ꯁꯤꯟꯅꯕꯤꯌꯨ ꯍꯥꯏꯅ ꯁ꯭ꯀꯨꯜ ꯑꯁꯤꯒꯤ ꯍꯦꯗ꯫ ꯕ꯭ꯔꯦꯛꯀꯤ ꯃꯇꯨꯡꯗ ꯑꯃꯨꯛ ꯍꯟꯅ ꯇꯔꯥꯝꯅ ꯑꯣꯛꯆꯔꯤ꯫ ꯃꯈꯥ ꯇꯥꯕ ꯄꯥꯎꯗ, ꯎꯈ꯭ꯔꯨꯜꯗꯒꯤ ꯁ꯭ꯇꯦꯠ ꯐꯣꯔꯁ ꯂꯧꯊꯣꯛꯇꯨꯅ ꯁꯥꯟꯇꯤ ꯑꯣꯏꯅ ꯂꯩꯖꯒꯦ ꯍꯥꯏꯈꯤꯕ ꯑꯗꯨ ꯍꯧꯖꯤꯛ ꯁꯥꯟꯇꯤ ꯑꯣꯏꯔꯕ꯭ꯔꯥ ꯍꯥꯏꯕꯗꯨ ꯃꯔꯤ ꯂꯩꯅꯕꯁꯤꯡꯅ ꯈꯟꯊꯕ ꯃꯇꯝ ꯑꯣꯏꯔꯦ꯫ ꯃꯤꯁꯤ ꯃꯤꯅꯥ ꯂꯦꯞꯇꯅ ꯊꯣꯔꯛꯂꯕꯗꯤ ꯗꯔꯀꯥꯔꯒꯤ ꯃꯇꯨꯡ ꯏꯟꯅ ꯎꯈ꯭ꯔꯨꯜꯗ ꯁ꯭ꯇꯦꯠ ꯐꯣꯔꯁꯁꯤꯡ ꯊꯥꯖꯤꯟꯅꯕ ꯊꯧꯔꯥꯡ ꯂꯩ ꯍꯥꯏꯅ ꯗꯤꯄꯨꯇꯤ ꯆꯤꯐ ꯃꯤꯅꯤꯁꯇꯔ ꯒꯥꯏꯈꯉꯝꯅ ꯉꯁꯤ ꯀꯪꯒ꯭ꯔꯦꯁ ꯚꯕꯟꯗ ꯊꯧꯔꯝ ꯌꯥꯎꯕ ꯂꯥꯛꯄꯗ ꯄꯥꯎꯃꯤꯁꯤꯡꯗ ꯐꯣꯡꯗꯣꯛꯈ꯭ꯔꯦ꯫ ꯃꯅꯤꯄꯨꯔ ꯁꯔꯀꯥꯔꯅ ꯁ꯭ꯇꯦꯠ ꯐꯣꯔꯁꯁꯤꯡ ꯊꯥꯖꯤꯜꯂꯝꯕ ꯑꯗꯨ ꯄ꯭ꯔꯖꯥꯁꯤꯡꯒꯤ ꯂꯟ ꯊꯨꯝ ꯑꯃꯗꯤ ꯄꯨꯟꯁꯤ ꯉꯥꯛ ꯁꯦꯟꯅꯕꯅꯤ꯫ NSCN-IMꯒ ꯁꯤꯖꯐꯥꯌꯔ ꯑꯦꯒ꯭ꯔꯤꯃꯦꯟꯠ ꯁꯥꯏꯟ ꯇꯧꯅꯕꯗꯨꯗ ꯃꯅꯤꯄꯨꯔ ꯌꯥꯎꯗꯦ ꯍꯥꯏꯕꯅꯤ ꯍꯥꯏꯈꯤ꯫ ꯂꯧꯊꯣꯛꯀꯗꯕꯅꯤ ꯂꯥꯎꯔꯦ, ꯂꯧꯊꯣꯛꯇ꯭ꯔꯗꯤ ꯑꯩꯈꯣꯏ ꯕꯟ ꯍꯥꯡꯗꯣꯛꯑꯣꯏꯅ ꯍꯥꯏꯔꯦ꯫ ꯑꯩꯈꯣꯏꯗꯤ ꯂꯥꯏꯐ ꯑꯦꯟ ꯄ꯭ꯔꯣꯄꯔꯇꯤꯁꯤ ꯉꯥꯛꯅꯕ, ꯑꯗꯨꯒ ꯀꯩꯅꯣ ꯇꯧꯖꯕꯅꯤ꯫ ꯀꯥꯡꯂꯨꯞ ꯑꯃꯒꯤ, ꯐꯨꯔꯨꯞ ꯑꯃꯈꯛꯀꯤ, ꯏꯟꯗꯤꯕꯤꯖꯨꯋꯦꯜꯒꯤ, ꯒ꯭ꯔꯨꯞ ꯈꯔꯒꯤ ꯃꯥꯌꯣꯛꯇ ꯇꯧꯕ ꯅꯠꯇꯦ꯫ ꯁ꯭ꯇꯦꯠ ꯒꯚꯔꯟꯃꯦꯟꯠ ꯑꯁꯤ ꯔꯦꯁꯄꯣꯟꯁꯤꯕꯜ ꯒꯚꯔꯟꯃꯦꯟꯠ ꯑꯃ ꯑꯣꯏꯅ ꯄꯥꯡꯊꯣꯛꯐꯝ ꯊꯣꯛꯄꯗ ꯑꯩꯈꯣꯏ ꯊꯧꯗꯥꯡ ꯄꯥꯡꯊꯣꯛꯆꯕꯅꯤ꯫ ꯑꯗꯣ ꯃꯈꯣꯏꯅ ꯌꯥꯝꯅ ꯁꯦꯔꯥꯟꯅꯅ ꯂꯧꯕꯗꯧꯅ ꯇꯧꯏ, ꯑꯗꯨꯒ ꯂꯧꯊꯣꯛꯎ ꯈꯣꯠꯂꯨꯅ ꯍꯥꯏꯔꯦ꯫ ꯐꯔꯦ, as a part of strategy ꯉꯁꯥꯏ ꯍꯥꯏꯕꯒꯨꯝ ꯏꯔꯥꯡ ꯐꯕ꯭ꯔꯥ? ꯀꯣ, ꯃꯈꯣꯏ ꯑꯗꯨ ꯇꯥꯛꯄꯗꯤ ꯑꯩꯈꯣꯏꯅ ꯁ꯭ꯇꯦꯠ ꯐꯣꯔꯁ ꯗꯤꯄ꯭ꯂꯣꯏ ꯇꯧꯕꯗꯨ ꯚꯤꯟꯗꯤꯀꯦꯠ ꯇꯧꯔꯦ꯫ ꯃꯗꯨ ꯇꯧꯐꯝ ꯊꯣꯛꯏ, ꯇꯧꯗ꯭ꯔꯗꯤ ꯂꯥꯡꯒꯅꯤ, ꯃꯤꯁꯤ ꯃꯤꯅꯥ ꯑꯃꯨꯛ ꯍꯟꯅ ꯊꯣꯛꯀꯅꯤ ꯍꯥꯏꯕꯁꯦ ꯉꯔꯥꯡꯒꯤ ꯕꯣꯝ ꯇꯧ ꯄꯣꯛꯈꯥꯏꯗ ꯃꯤꯁꯤ ꯃꯤꯅꯥ ꯊꯣꯛꯄꯗ ꯑꯗꯨꯝ ꯇꯥꯛꯑꯦ꯫ ꯀꯛꯆꯤꯡ ꯃ꯭ꯌꯨꯅꯤꯁꯤꯄꯥꯜ ꯀꯥꯎꯟꯁꯤꯜꯗ BJPꯒꯤ ꯃꯤꯑꯣꯏ ꯑꯃ ꯃꯥꯏ ꯄꯥꯛꯈꯤꯕ ꯑꯗꯨꯅ ꯍꯤꯌꯥꯡꯂꯝꯒꯤ ꯕꯥꯏ ꯏꯂꯦꯛꯁꯟꯗ ꯀꯔꯤꯁꯨ ꯑꯀꯥꯏꯕ ꯂꯩꯔꯣꯏ꯫ ꯍꯟꯗꯛ ꯁ꯭ꯇꯦꯠ ꯈꯔꯒꯤ ꯃꯔꯛꯀꯤ ꯃꯤꯈꯜ ꯄꯥꯡꯊꯣꯛꯄꯗ BJP ꯆꯥꯎꯅ ꯃꯥꯏꯊꯤꯈꯤꯕ ꯑꯗꯨ ꯄꯥꯔꯇꯤ ꯑꯁꯤ ꯃꯔꯥꯏ ꯆꯥꯏꯊꯕ ꯍꯧꯔꯛꯂꯦ ꯇꯥꯛꯄꯅꯤ꯫ BJPꯒꯤ ꯊꯕꯛ ꯊꯧꯔꯝꯁꯤꯡ ꯍꯧꯖꯤꯛ ꯄ꯭ꯔꯖꯥꯁꯤꯡꯅ ꯑꯁꯦꯡꯕꯗꯨ ꯈꯪꯕ ꯍꯧꯔꯛꯂꯦ ꯍꯥꯏꯈꯤ꯫ ꯀꯟꯁꯣꯂꯦꯁꯟ ꯄ꯭ꯔꯥꯏꯖ ꯑꯣꯏꯅ ꯑꯃꯈꯛꯇ ꯂꯣꯀꯦꯜ ꯕꯣꯗꯤꯒꯤꯀꯣ ꯁꯤꯠ ꯑꯃꯒꯨꯝꯕ ꯂꯧꯕꯗꯤ, ꯃꯗꯨꯅ ꯃꯔꯝ ꯑꯣꯏꯗꯨꯅ ꯑꯁꯣꯝꯗ ꯕꯥꯏ ꯏꯂꯦꯛꯁꯟꯗ ꯀꯩꯒꯨꯝꯕ ꯏꯝꯄꯦꯛ ꯑꯃꯐꯥꯎ ꯂꯩꯔꯣꯏ꯫ ꯎꯃꯪ ꯂꯥꯏꯕꯨ ꯒꯣꯕꯤꯟꯗꯖꯤ ꯇꯦꯝꯄꯜ ꯕꯣꯔꯗꯀꯤ ꯃꯈꯥꯗ ꯊꯝꯅꯅꯕ ꯁꯔꯀꯥꯔꯅ ꯑꯦꯁꯦꯝꯕ꯭ꯂꯤꯗ ꯕꯤꯜ ꯑꯣꯏꯅ ꯄꯨꯊꯣꯛꯇꯨꯅ ꯆꯠꯅꯍꯟꯅꯕ ꯍꯣꯠꯅꯔꯛꯂꯤꯕ ꯑꯁꯤ ꯀꯥꯃꯣꯡ ꯃꯩꯁꯅꯥꯝ ꯂꯣꯌꯥꯂꯥꯛꯄ ꯅꯨꯡꯊꯦꯜ ꯂꯩꯃꯗ ꯌꯥꯅꯤꯡꯗꯕ ꯐꯣꯡꯗꯣꯛꯇꯨꯅ ꯋꯥꯀꯠ ꯃꯤꯐꯝ ꯆꯠꯊꯗꯨꯅ ꯈꯟꯅ ꯅꯩꯅꯕ ꯃꯤꯐꯝ ꯄꯥꯡꯊꯣꯛꯈ꯭ꯔꯦ꯫ ꯈꯟꯅ ꯅꯩꯅꯕꯗꯨꯗ ꯎꯃꯪ ꯂꯥꯏ ꯀꯟꯕ ꯑꯄꯨꯟꯕ ꯂꯨꯞ ꯑꯃꯗꯤ ꯀꯥꯃꯣꯡ ꯂꯥꯡꯒꯣꯜꯖꯝ ꯊꯧꯒꯜ ꯂꯨꯞ ꯌꯥꯎꯅ ꯇꯣꯉꯥꯟ ꯇꯣꯉꯥꯟꯕ ꯂꯨꯞ ꯀꯌꯥꯅ ꯁꯔꯨꯛ ꯌꯥꯈꯤ꯫ ꯎꯀꯜꯒꯤ ꯀꯟꯚꯦꯅꯔ M ꯃꯅꯤꯇꯣꯟꯅ ꯑꯦꯁꯦꯝꯕ꯭ꯂꯤꯗ ꯄꯥꯁ ꯇꯧꯈꯤꯕ ꯕꯤꯜ ꯑꯁꯤ ꯑꯊꯨꯕ ꯃꯇꯝꯗ ꯍꯟꯗꯣꯛꯇ꯭ꯔꯕꯗꯤ ꯈꯣꯡꯖꯪ ꯆꯪꯁꯤꯟꯒꯅꯤ ꯍꯥꯏꯈꯤ꯫ ꯂꯝꯗꯝꯁꯤꯗ ꯂꯩꯕꯤꯔꯤꯕ ꯀꯥꯃꯣꯡꯗ ꯂꯩꯔꯤꯕ ꯂꯥꯏꯕꯨꯡ ꯃꯔꯤꯒꯤ ꯃꯤꯍꯨꯠꯁꯤꯡꯒ ꯑꯩꯈꯣꯏ ꯄꯨꯟꯅ ꯇꯧꯔꯒ ꯉꯁꯤ ꯂꯥꯏꯕꯨꯡꯁꯤꯗ ꯕꯤꯜ ꯑꯗꯣ ꯆꯠꯅꯕ ꯌꯥꯔꯣꯏꯗꯧꯕ ꯕꯤꯜ, ꯀꯥꯟꯅꯔꯣꯏꯗꯧꯕ ꯕꯤꯜ ꯑꯗꯣ ꯃꯩ ꯊꯥꯗꯨꯅ ꯃꯥꯡꯍꯟꯈ꯭ꯔꯦ꯫ ꯑꯗꯨꯅ ꯃꯁꯤ ꯀꯥꯟꯅꯗꯕꯅꯤ꯫ ꯃꯅꯤꯄꯨꯔ ꯒꯚꯔꯟꯃꯦꯟꯠꯅ ꯆꯍꯤ ꯑꯁꯤꯒꯤ ꯖꯅꯨꯋꯥꯔꯤꯒꯤ ꯇꯥꯡ 15ꯗ ꯆꯤꯡꯒꯤ ꯂꯝꯁꯤꯡꯗ ꯚꯤꯂꯦꯖ ꯗꯦꯚꯂꯞꯃꯦꯟꯠ ꯀꯃꯤꯇꯤ ꯂꯤꯡꯈꯠꯅꯕ ꯑꯃꯗꯤ ꯅ꯭ꯌꯨ ꯂꯦꯟꯗ ꯌꯨꯁ ꯄꯣꯂꯤꯁꯤ ꯆꯠꯅꯍꯟꯅꯕ ꯂꯧꯈꯤꯕ ꯋꯥꯔꯦꯞꯄꯨ ꯉꯔꯥꯡ ꯐꯝꯈꯤꯕ ꯁ꯭ꯇꯦꯠ ꯀꯦꯕꯤꯅꯦꯠꯅ ꯆꯠꯅꯍꯟꯗꯅꯕ ꯐꯤꯔꯦꯞ ꯂꯧꯈꯤꯕꯕꯨ ꯀꯨꯀꯤ ꯏꯟꯄꯤ ꯃꯅꯤꯄꯨꯔꯅ ꯊꯥꯒꯠꯄ ꯐꯣꯡꯗꯣꯔꯛꯂꯤ꯫ ꯀꯨꯀꯤ ꯏꯟꯄꯤ ꯃꯅꯤꯄꯨꯔꯒꯤ ꯐꯥꯏꯅꯥꯟꯁ ꯁꯦꯀ꯭ꯔꯦꯇꯔꯤ ꯉꯥꯝꯂꯨꯡ ꯕꯥꯏꯇꯦ, ꯁ꯭ꯄꯣꯛꯁꯄꯔꯁꯟ ꯑꯖꯥꯡ ꯈꯣꯡꯁꯥꯏ ꯌꯥꯎꯅ ꯄꯥꯡꯊꯣꯛꯈꯤꯕ ꯄꯥꯎꯒꯤ ꯃꯤꯐꯝ ꯑꯃꯗ ꯖꯦꯅꯔꯦꯜ ꯁꯦꯀ꯭ꯔꯦꯇꯔꯤ ꯈꯥꯏꯃꯥꯡ ꯆꯣꯡꯂꯣꯏꯅ ꯃꯅꯤꯄꯨꯔ ꯒꯚꯔꯟꯃꯦꯟꯠꯅ ꯂꯧꯔꯛꯂꯤꯕ ꯐꯤꯔꯦꯞ ꯑꯁꯤ ꯀꯨꯀꯤ ꯃꯤꯌꯥꯝꯒꯤ ꯑꯄꯥꯝꯕ ꯌꯦꯡꯗꯨꯅ ꯂꯧꯈꯤꯕ ꯋꯥꯔꯦꯞꯅꯤ ꯍꯥꯏꯅ ꯈꯜꯂꯤ꯫ ꯍꯤꯔꯝ ꯑꯁꯤꯒꯤ ꯃꯇꯥꯡꯗ ꯀꯨꯀꯤ ꯏꯟꯄꯤ ꯃꯅꯤꯄꯨꯔꯅ ꯃꯃꯥꯡꯗ ꯃꯦꯃꯣꯔꯦꯟꯗꯝꯅꯆꯤꯡꯕ ꯀꯌꯥ ꯄꯤꯁꯤꯟꯗꯨꯅ ꯂꯧꯈꯤꯕ ꯋꯥꯔꯦꯞ ꯑꯗꯨ ꯆꯠꯅꯍꯟꯗꯅꯕ ꯇꯛꯁꯤꯟꯈꯤꯕ ꯂꯩꯈꯤꯕꯅꯤ ꯍꯥꯏꯈꯤ꯫ Indian Psychiatric Society Manipur State Branch ꯑꯃꯗꯤ Senior Citizens for Society ꯃꯅꯤꯄꯨꯔꯅ ꯁꯤꯟꯗꯨꯅ ꯃꯦꯖꯣꯔ ꯈꯨꯜꯗ ꯂꯩꯕ ꯃꯅꯤꯄꯨꯔ ꯄ꯭ꯔꯦꯁ ꯀ꯭ꯂꯕꯇ ꯋꯥꯔꯜꯗ ꯑꯜꯖꯥꯏꯃꯔꯁ ꯗꯦ ꯊꯧꯔꯝ ꯄꯥꯡꯊꯣꯛꯈ꯭ꯔꯦ꯫ ꯊꯧꯔꯝ ꯑꯗꯨꯗ ꯐꯦꯃꯤꯂꯤ ꯋꯦꯜꯐꯤꯌꯔꯒꯤ ꯍꯥꯟꯅꯒꯤ ꯗꯥꯏꯔꯦꯛꯇꯔ ꯗꯣꯛꯇꯔ L ꯁꯨꯔꯆꯟꯗ꯭ꯔ, ꯔꯤꯝꯁꯀꯤ ꯗꯤꯄꯥꯔꯠꯃꯦꯟꯠ ꯑꯣꯐ ꯁꯥꯏꯀꯤꯌꯥꯇ꯭ꯔꯤꯒꯤ ꯍꯦꯗ ꯄ꯭ꯔꯣꯐꯦꯁꯔ ꯗꯣꯛꯇꯔ N Hiramani ꯑꯃꯗꯤ ꯄ꯭ꯔꯣꯐꯦꯁꯔ ꯗꯣꯛꯇꯔ RK ꯂꯦꯅꯤꯟꯅꯆꯤꯡꯕ ꯃꯤꯑꯣꯏꯁꯤꯡꯅ ꯁꯔꯨꯛ ꯌꯥꯈꯤ꯫ ꯊꯧꯔꯝꯒ ꯃꯔꯤ ꯂꯩꯅꯅ ꯗꯣꯛꯇꯔ ꯑꯦꯜ ꯁꯨꯔꯆꯟꯗ꯭ꯔꯅ ꯑꯜꯖꯥꯏꯃꯔꯁ ꯂꯥꯏꯅꯥ ꯃꯇꯧ ꯀꯔꯝꯅ ꯍꯧꯔꯛꯈꯤꯕꯒꯦ ꯑꯃꯗꯤ ꯂꯥꯌꯦꯡꯕꯗ ꯆꯪꯕ ꯃꯆꯥꯛꯁꯤꯡ ꯅꯤꯡꯊꯤꯅ ꯇꯥꯛꯈꯤ꯫ ꯃꯃꯥ ꯃꯄꯥ ꯑꯣꯏꯕꯁꯤꯡꯕꯨ ꯊꯑꯣꯏꯕꯤꯗꯕꯗꯒꯤ ꯄꯨꯛꯅꯤꯡ ꯍꯛꯆꯥꯡ ꯁꯣꯟꯊꯔꯛꯄꯅ ꯂꯥꯏꯅꯥ ꯑꯁꯤ ꯍꯧꯔꯛꯅꯕꯒꯤ ꯃꯔꯨꯑꯣꯏꯕ ꯃꯔꯝꯅꯤ ꯐꯣꯡꯗꯣꯛꯈꯤ꯫ ꯑꯜꯖꯥꯏꯃꯔꯁ ꯗꯦꯒꯤ ꯊꯧꯔꯝ ꯑꯁꯤ ꯖꯦꯅꯤꯝꯁꯀꯤ ꯀꯟꯐꯔꯦꯟꯁ ꯍꯣꯜꯗ MOBCꯒꯤ ꯄꯥꯔꯂꯤꯌꯥꯃꯦꯟꯇꯔꯤ ꯁꯦꯀ꯭ꯔꯦꯇꯔꯤ ꯑꯃꯤꯟ ꯁꯥꯍꯅ ꯆꯤꯐ ꯒꯦꯁ ꯑꯣꯏꯗꯨꯅ ꯄꯥꯡꯊꯣꯛꯈꯤ꯫ ꯊꯧꯔꯝꯒ ꯃꯔꯤ ꯂꯩꯅꯕ ꯃꯤꯑꯣꯏ ꯀꯌꯥꯁꯨ ꯁꯔꯨꯛ ꯌꯥꯈꯤ꯫ ꯑꯃꯤꯟ ꯁꯥꯍꯅ ꯃꯈꯥ ꯇꯥꯅ ꯑꯜꯖꯥꯏꯃꯔꯁ ꯗꯦꯒꯤ ꯊꯧꯔꯝ ꯑꯁꯤ ꯁꯦꯞꯇꯦꯝꯕꯔꯒꯤ ꯇꯥꯡ 21 ꯅꯨꯃꯤꯠ ꯑꯁꯤ ꯈꯛꯇꯕꯨ ꯅꯤꯡꯁꯤꯡꯂꯒ ꯑꯇꯣꯞꯄ ꯃꯇꯝꯁꯤꯡꯗ ꯀꯥꯎꯊꯣꯛꯄꯒꯤ ꯆꯠꯅꯕꯤ ꯑꯁꯤ ꯐꯠꯇꯦ꯫ ꯑꯍꯜ ꯂꯃꯟꯁꯤꯡꯒꯤꯗꯃꯛꯇ ꯁꯔꯀꯥꯔ ꯑꯁꯤꯅ ꯀꯔꯤ ꯇꯧꯕ ꯌꯥꯕꯒꯦ ꯍꯥꯏꯕꯗꯨ ꯌꯦꯡꯁꯤꯟꯒꯅꯤ ꯍꯥꯏꯈꯤ꯫ One Day Legal Literacy and Awareness ꯀꯧꯕ ꯄ꯭ꯔꯣꯒ꯭ꯔꯥꯝ ꯑꯃ ꯂꯝꯁꯥꯡ ꯄꯨꯂꯤꯁ ꯁ꯭ꯇꯦꯁꯟꯒꯤ ꯃꯅꯨꯡ ꯆꯟꯕ ꯍꯩꯕꯣꯡꯄꯣꯛꯄꯤ ꯀꯝꯃ꯭ꯌꯨꯅꯤꯇꯤ ꯍꯣꯜꯗ ꯄꯥꯡꯊꯣꯛꯈ꯭ꯔꯦ꯫ ꯍꯩꯕꯣꯡꯄꯣꯛꯄꯤ ꯅꯨꯄꯤ ꯁꯃꯥꯖ ꯑꯦꯁꯣꯁꯤꯌꯦꯁꯟꯅ ꯏꯝꯐꯥꯜ ꯋꯦꯁ ꯗꯤꯁꯇ꯭ꯔꯤꯛ ꯂꯤꯒꯦꯜ ꯁꯔꯚꯤꯁ ꯑꯣꯊꯣꯔꯤꯇꯤꯒ ꯈꯨꯠꯁꯝꯅꯗꯨꯅ ꯄꯥꯡꯊꯣꯛꯄ ꯊꯧꯔꯝ ꯑꯗꯨꯗ CJM Imphal west RK ꯃꯦꯝꯆꯥ, JMIC ꯑꯣꯖꯦꯁ ꯃꯨꯇꯨꯝ, ꯍ꯭ꯌꯨꯃꯦꯟ ꯔꯥꯏꯠꯁ ꯑꯦꯂꯔꯠꯀꯤ ꯗꯥꯏꯔꯦꯛꯇꯔ ꯔꯥꯀꯦꯁ ꯃꯦꯍꯨꯕꯝ, ꯑꯦꯁꯤꯁꯇꯦꯟꯠ ꯗꯥꯏꯔꯦꯛꯇꯔ TS ꯄ꯭ꯔꯦꯝꯂꯇꯥ ꯑꯃꯗꯤ ꯂꯝꯁꯥꯡ ꯄꯨꯂꯤꯁ ꯁ꯭ꯇꯦꯁꯟꯒꯤ OC AK ꯄ꯭ꯔꯦꯝꯖꯤꯠꯅꯆꯤꯡꯕ ꯃꯤꯑꯣꯏꯁꯤꯡꯅ ꯁꯔꯨꯛ ꯌꯥꯈꯤ꯫ ꯊꯧꯔꯝꯒ ꯃꯔꯤ ꯂꯩꯅꯅ ꯑꯦꯗꯚꯣꯀꯦꯠ ꯔꯥꯀꯦꯁ ꯃꯦꯍꯨꯕꯝꯅ MGNREGSꯀꯤ ꯃꯈꯥꯗ ꯃꯤꯌꯥꯝꯅ ꯐꯪꯐꯝ ꯊꯣꯛꯄ ꯍꯛ ꯑꯃꯗꯤ ꯃꯁꯤꯒ ꯃꯔꯤ ꯂꯩꯅꯕꯁꯤꯡꯅ ꯄ꯭ꯔꯖꯥꯁꯤꯡꯒꯤ ꯐꯪꯖꯐꯝ ꯊꯣꯛꯄ ꯁꯦꯟꯐꯝ ꯂꯥꯟꯅ ꯁꯤꯖꯤꯟꯅꯗꯅꯕꯒꯤ ꯃꯇꯥꯡꯗ ꯋꯥ ꯉꯥꯡꯈꯤ꯫ ꯑꯦꯗꯚꯣꯀꯦꯠ TS ꯄ꯭ꯔꯦꯝꯂꯇꯥꯅ ꯀ꯭ꯔꯥꯏꯝ ꯑꯦꯒꯦꯟꯁ ꯋꯤꯃꯦꯟꯁꯀꯤ ꯃꯇꯥꯡꯗ ꯋꯥꯐꯝ ꯀꯌꯥ ꯐꯣꯡꯗꯣꯛꯈꯤ꯫ ꯏꯝꯐꯥꯜ ꯋꯦꯁ ꯄꯨꯂꯤꯁ ꯑꯃꯁꯨꯡ ꯏꯝꯐꯥꯜ ꯃ꯭ꯌꯨꯅꯤꯁꯤꯄꯥꯜ ꯀꯣꯔꯄꯣꯔꯦꯁꯟꯒ ꯈꯨꯠꯁꯝꯅꯗꯨꯅ ꯉꯁꯤ ꯏꯃꯥ ꯀꯩꯊꯦꯜ ꯌꯥꯎꯅ ꯏꯝꯐꯥꯜꯒꯤ ꯃꯐꯝ ꯀꯌꯥꯗ ꯑꯃꯣꯠ ꯑꯀꯥꯏꯁꯤꯡ ꯁꯦꯡꯗꯣꯛꯈ꯭ꯔꯦ꯫ ꯊꯧꯔꯝ ꯑꯗꯨꯗ IMCꯒꯤ ꯆꯦꯌꯔꯄꯔꯁꯟ A ꯅꯤꯃꯥꯏ, ꯏꯝꯐꯥꯜ ꯋꯦꯁꯀꯤ SP AK ꯖꯂꯖꯤꯠ ꯑꯃꯗꯤ ꯑꯇꯩ ꯄꯨꯂꯤꯁ ꯑꯣꯐꯤꯁꯔ ꯀꯌꯥꯁꯨ ꯁꯔꯨꯛ ꯌꯥꯈꯤ꯫ ꯀꯩꯊꯦꯜ ꯐꯝꯕꯤ ꯏꯃꯥꯁꯤꯡꯅ ꯃꯁꯥ ꯃꯁꯥꯒꯤ ꯐꯝꯐꯝꯗꯒꯤ ꯍꯦꯟꯗꯣꯛꯇꯨꯅ ꯄꯣꯠ ꯄꯩꯁꯤꯜꯂꯝꯕꯁꯤꯡ ꯂꯧꯊꯣꯛꯍꯟꯈꯤ꯫ ꯏꯝꯐꯥꯜ ꯋꯦꯁꯀꯤ ꯑꯦꯗꯤꯁꯅꯦꯜ SP ꯃꯦꯘꯆꯟꯗ꯭ꯔꯅ ꯏꯝꯐꯥꯜ ꯁꯤꯇꯤ ꯃꯁꯛ ꯐꯖꯍꯟꯅꯕ ꯑꯃꯗꯤ ꯁꯦꯀ꯭ꯌꯨꯔꯤꯇꯤꯒꯤ ꯃꯤꯠꯌꯦꯡꯗꯒꯤ ꯆꯦꯛꯁꯤꯟ ꯊꯧꯔꯥꯡ ꯂꯧꯈꯠꯄ ꯑꯣꯏꯅ ꯑꯃꯣꯠ ꯑꯀꯥꯏ ꯁꯦꯡꯕꯒꯤ ꯊꯕꯛ ꯑꯁꯤ ꯆꯠꯊꯕꯅꯤ ꯍꯥꯏꯈꯤ꯫ ꯃꯁꯛ ꯊꯤꯍꯟꯕ ꯈꯛꯇ ꯅꯠꯇꯅ ꯑꯩꯈꯣꯏꯒꯤ ꯁꯦꯀ꯭ꯌꯨꯔꯤꯇꯤ ꯔꯤꯖꯟꯗ ꯃꯁꯤ ꯑꯀꯥꯏꯕ ꯂꯥꯛꯄ, ꯅꯥꯄꯤ ꯁꯣꯡꯖꯤꯜꯂꯛꯄꯁꯤꯅ ꯃꯔꯝ ꯑꯣꯏꯔꯒ ꯃꯁꯤꯒꯤ ꯃꯤꯠꯌꯦꯡꯁꯦ ꯊꯝꯃꯒ ꯁꯨꯄꯔꯤꯟꯇꯦꯟꯗꯦꯟꯠ ꯑꯣꯐ ꯄꯨꯂꯤꯁ ꯑꯗꯨꯒ IMCꯒꯤ ꯆꯦꯌꯔꯄꯔꯁꯟ, ꯑꯩꯈꯣꯏ ꯃꯌꯥꯝꯁꯤꯒꯤ ꯃꯈꯥꯗ, ꯃꯤꯠꯌꯦꯡ ꯃꯈꯥꯗ ꯑꯩꯈꯣꯏ ꯉꯁꯤ ꯈꯨꯠꯁꯝꯅꯔꯒ ꯀ꯭ꯂꯤꯟꯂꯤꯅꯦꯁ ꯗ꯭ꯔꯥꯏꯚꯁꯦ ꯇꯧꯕꯅꯤ꯫ ꯗꯤꯁꯇ꯭ꯔꯤꯛ ꯄꯨꯂꯤꯁꯀꯤ ꯕꯤꯍꯥꯐꯇ ꯑꯩꯅ ꯑꯄꯤꯜ ꯑꯃꯇꯪ ꯇꯧꯖꯅꯤꯡꯕꯅ, ꯄ꯭ꯔꯖꯥꯁꯤꯡꯅꯁꯨ ꯐꯠꯇ ꯍꯥꯎꯗꯤ ꯂꯪꯊꯣꯛꯄ ꯃꯐꯝꯗ ꯏꯁꯥꯒꯤ ꯗꯁꯕꯤꯟ, ꯃꯐꯝ ꯆꯥꯕ ꯌꯦꯡꯉꯒ ꯃꯗꯨ ꯇꯧꯕꯤꯕ, ꯁꯍꯔ ꯑꯁꯤ ꯂꯨ ꯅꯥꯟꯕꯗ ꯑꯩꯈꯣꯏ ꯈꯨꯗꯤꯡꯃꯛꯀꯤ ꯗꯥꯏꯇ ꯑꯗꯨ ꯂꯧꯃꯤꯟꯅꯁꯤ ꯍꯥꯏꯗꯅ ꯑꯩ ꯑꯄꯤꯜ ꯑꯃꯇꯪꯒ ꯇꯧꯖꯔꯤ꯫ ꯑꯃꯔꯣꯝꯗ ꯁꯤꯡꯖꯃꯩ ꯄꯨꯂꯤꯁ ꯁ꯭ꯇꯦꯁꯟꯒꯤ OC ꯁꯟꯇꯣꯁꯅ ꯂꯨꯆꯤꯡꯕ ꯄꯨꯂꯤꯁ ꯀꯥꯡꯕꯨ ꯑꯃꯅ ꯁꯉꯥꯏ ꯐꯦꯁꯇꯤꯚꯦꯜꯒ ꯃꯔꯤ ꯂꯩꯅꯅ ꯁꯤꯡꯖꯃꯩ ꯆꯤꯉꯥꯃꯈꯣꯡꯗꯒꯤ ꯏꯃꯣ ꯐꯤꯂꯤꯡ ꯑꯣꯏꯜ ꯄꯝꯞ ꯐꯥꯎꯕꯒꯤ ꯔꯣꯗ ꯃꯦꯗꯟꯁꯤꯡꯒꯤ ꯃꯔꯛꯇ ꯍꯧꯔꯤꯕ ꯅꯥꯄꯤ ꯑꯃꯗꯤ ꯐꯠꯇ ꯍꯥꯎꯗꯤꯁꯤꯡ ꯁꯦꯡꯗꯣꯛꯈ꯭ꯔꯦ꯫ YSL ꯃꯔꯤꯜꯅ ꯃꯔꯝ ꯑꯣꯏꯗꯨꯅ ꯏꯁꯤꯡ ꯏꯆꯥꯎꯒꯤ ꯑꯋꯥꯕ ꯇꯠꯇꯅ ꯃꯥꯌꯣꯛꯅꯔꯤꯕꯁꯤ ꯀꯣꯛꯅꯅꯕ YSL ꯃꯔꯤꯜ ꯑꯁꯤ ꯆꯍꯤ ꯑꯃꯗ ꯑꯍꯨꯝꯂꯛ ꯁꯦꯡꯕ ꯃꯊꯧ ꯇꯥꯏ ꯍꯥꯏꯅ RK ꯑꯥꯅꯟꯗꯅ ꯐꯣꯡꯗꯣꯛꯈ꯭ꯔꯦ꯫ ꯃꯔꯤ ꯂꯩꯅꯕ ꯗꯤꯄꯥꯔꯠꯃꯦꯟꯠꯅ ꯈꯣꯡ ꯑꯁꯤ ꯁꯦꯡꯕ ꯍꯧꯔꯝꯂꯕꯁꯨ ꯁꯦꯜ ꯂꯩꯇꯦ ꯍꯥꯏꯅ ꯇꯣꯛꯈꯤꯕ ꯌꯥꯎꯏ꯫ ꯃꯁꯤ ꯊꯣꯛꯇꯅꯕ ꯂꯣꯀꯦꯜ ꯑꯦꯔꯤꯌꯥ ꯗꯦꯕꯂꯞꯃꯦꯟꯠ ꯐꯟꯒꯤ ꯑꯆꯪꯕ ꯁꯦꯟꯐꯝ ꯄꯨꯊꯣꯛꯇꯨꯅ ꯆꯍꯤ ꯑꯃꯗ ꯑꯍꯨꯝꯂꯛ ꯁꯦꯡꯕꯒꯤ ꯊꯕꯛ ꯆꯠꯊꯔꯛꯂꯤ꯫ ꯇꯣꯉꯥꯟꯕ ꯄ꯭ꯔꯣꯖꯦꯛ ꯑꯃꯒꯤ ꯃꯈꯥꯗ YSL ꯃꯔꯤꯜ ꯑꯁꯤ ꯅꯤꯡꯊꯤꯅ ꯁꯦꯝꯕ ꯇꯉꯥꯏ ꯐꯗꯦ ꯍꯥꯏꯈꯤ꯫ ꯊꯕꯛ ꯂꯦꯞꯄ ꯌꯥꯗꯕꯅꯤꯅ, ꯄꯕ꯭ꯂꯤꯛ ꯏꯟꯇꯔꯦꯁꯅꯤꯅ ꯑꯩꯒꯤ ꯃꯥꯏꯀꯩꯗꯒꯤ MLA, within ꯃꯥꯏ ꯂꯤꯃꯤꯇꯦꯁꯟ ꯍꯥꯏꯕ ꯇꯥꯏ, MLAꯒꯤ ꯂꯤꯃꯤꯇꯦꯁꯟꯁꯤꯗ ꯑꯩꯅ ꯑꯉꯝꯕ ꯊꯥꯛꯇ ꯍꯣꯠꯅꯖꯕ ꯌꯥꯕ ꯍꯣꯠꯅꯖꯔꯒ ꯁꯤ ꯀ꯭ꯂꯤꯌꯔꯦꯟꯁ ꯃꯌꯥꯝ ꯑꯃ ꯇꯧꯖꯔꯤꯕꯅꯤꯅ ꯑꯩ ꯑꯗꯨꯋꯥꯏꯗ YSLꯒꯤ ꯊꯝꯖꯒꯦ꯫ ꯍꯥꯟꯅ ꯁꯦꯝꯈꯤꯕ ꯀꯣꯏꯂꯥꯁ ꯊꯥꯈꯤꯕ ꯀꯩ ꯃꯌꯥꯝꯁꯦ ꯑꯌꯥꯝꯕ ꯂꯣꯏ ꯀꯩꯅꯣ ꯇꯧꯋꯤ, ꯂꯝꯕꯤꯁꯦ ꯑꯗꯨꯛꯀꯤ ꯃꯇꯤꯛ ꯐꯠꯈꯤꯗ꯭ꯔꯦ ꯍꯥꯏꯇꯥꯔꯦ꯫ ꯑꯗꯨꯅ ꯂꯥꯔꯖ ꯁ꯭ꯀꯦꯜꯗ ꯃꯔꯨꯑꯣꯏꯅ ꯁ꯭ꯋꯥꯏ ꯂꯩꯀꯥꯏ ꯃꯌꯥꯝ ꯑꯃꯁꯨ ꯌꯥꯎꯔꯦ꯫ ꯑꯩꯈꯣꯏ ꯃꯊꯛꯇ ꯁ꯭ꯋꯥꯏꯗ ꯂꯩꯔꯤꯕ ꯃꯌꯥꯝꯁꯤꯡꯁꯦ ꯑꯩꯈꯣꯏ ꯄꯥꯛꯁꯤꯡꯁꯦ ꯅꯨꯡ ꯊꯥꯕꯒꯤ ꯆꯠꯊꯔꯛꯏ ꯍꯥꯏꯇꯥꯔꯦ꯫ ꯑꯣꯜ ꯏꯟꯗꯤꯌꯥ ꯌꯨꯊ ꯀꯣꯡꯒ꯭ꯔꯦꯁ ꯀꯃꯤꯇꯤꯅ ꯁꯤꯟꯗꯨꯅ ꯂꯥꯛꯂꯤꯕ ꯁꯦꯞꯇꯦꯝꯕꯔꯒꯤ ꯇꯥꯡ 25ꯗ ꯗꯦꯜꯂꯤꯒꯤ ꯖꯟꯇꯔ ꯃꯟꯇꯔꯗ ꯄꯥꯡꯊꯣꯛꯀꯗꯧꯔꯤꯕ ꯈꯣꯡꯖꯪ ꯑꯁꯤꯗ ꯁꯔꯨꯛ ꯌꯥꯅꯕ ꯃꯅꯤꯄꯨꯔ ꯄ꯭ꯔꯗꯦꯁ ꯌꯨꯊ ꯀꯣꯡꯒ꯭ꯔꯦꯁ ꯀꯃꯤꯇꯤꯒꯤ ꯃꯤꯑꯣꯏ 85 ꯉꯁꯤ ꯗꯤꯄꯨꯇꯤ ꯆꯤꯐ ꯃꯤꯅꯤꯁꯇꯔ ꯒꯥꯏꯈꯥꯡꯉꯝꯅ ꯀꯣꯡꯒ꯭ꯔꯦꯁ ꯚꯕꯟꯗꯒꯤ ꯂꯝꯊꯥꯈ꯭ꯔꯦ꯫ ꯅꯨꯃꯤꯠ 100ꯅꯤꯒꯤ ꯃꯅꯨꯡꯗ NDA ꯁꯔꯀꯥꯔꯅ ꯄꯥꯡꯊꯣꯛꯀꯅꯤ ꯍꯥꯏꯈꯤꯕ ꯊꯕꯛꯁꯤꯡ ꯊꯕꯛꯇ ꯑꯣꯟꯊꯣꯛꯄ ꯉꯝꯗ꯭ꯔꯦ, ꯀꯔꯞꯁꯟ ꯃꯨꯊꯠꯀꯅꯤ ꯍꯥꯏꯈꯤꯕ ꯃꯃꯤꯡꯇ ꯑꯣꯏꯔꯦ ꯍꯥꯏꯈꯤ꯫ ꯄ꯭ꯔꯣꯃꯤꯁ ꯃꯌꯥꯝ ꯑꯃ ꯇꯧꯔꯦꯅꯀꯣ, ꯃꯗꯨ ꯄ꯭ꯔꯣꯃꯤꯁ ꯃꯌꯥꯝ ꯑꯁꯤ ꯃꯈꯣꯏ ꯄꯥꯡꯊꯣꯛꯇꯕ ꯃꯌꯥꯝ ꯂꯩꯔꯦꯕ꯫ 100 ꯗꯦꯖ ꯃꯅꯨꯡꯁꯤꯗꯀꯣ, ꯃꯗꯨꯒꯤ ꯖꯋꯥꯕꯇꯨ ꯄꯤꯌꯨ꯫ ꯕ꯭ꯂꯦꯛ ꯃꯅꯤ ꯃꯌꯥꯝ ꯑꯩꯈꯣꯏ ꯍꯟꯖꯤꯜꯂꯛꯀꯅꯤ꯫ ꯊꯨꯅ ꯑꯩꯈꯣꯏ ꯍꯦꯛ ꯒꯚꯔꯟꯃꯦꯟꯠ ꯄꯥꯏꯕꯒ ꯀꯩꯅꯣ ꯇꯧꯅꯤ ꯍꯥꯏꯕꯗꯣ ꯀꯗꯥꯏ ꯀꯗꯥꯏ ꯂꯩꯔꯦ? ꯑꯩꯈꯣꯏ ꯍꯤꯁꯥꯕꯇꯨ ꯄꯤꯌꯨ ꯁꯤꯅꯤꯗ꯫ ꯑꯗ ꯑꯁꯤ ꯗꯤꯟ ꯀꯍꯥ ꯒꯌꯥ? ꯑꯗꯣ ꯃꯈꯣꯏꯅ ꯑꯐꯕ ꯅꯨꯃꯤꯠ ꯂꯥꯛꯑꯅꯤ, ꯑꯐꯕ ꯅꯨꯃꯤꯠ ꯂꯥꯛꯑꯅꯤ ꯍꯥꯏꯅ ꯂꯥꯎꯋꯤꯗꯅꯀꯣ꯫ ꯑꯐꯕ ꯅꯨꯃꯤꯠ ꯂꯥꯛꯄꯗꯣ ꯀꯩꯗꯧꯕꯩ ꯂꯥꯛꯀꯗꯧꯔꯤꯅꯣ? ꯀꯗꯥꯏ ꯆꯠꯈ꯭ꯔꯦ? ꯍꯥꯏꯔꯤꯕ ꯁ꯭ꯂꯣꯒꯥꯟ ꯑꯍꯨꯝ ꯑꯁꯤ ꯃꯈꯥꯗ ꯔꯦꯂꯤꯁꯤ ꯆꯠꯀꯅꯤ ꯍꯥꯏꯗꯅ ꯑꯣꯔꯒꯅꯥꯏꯖ ꯇꯧꯔꯤ꯫ ꯃꯗꯨꯗ ꯑꯩꯈꯣꯏ ꯃꯅꯤꯄꯨꯔ ꯄ꯭ꯔꯗꯦꯁ ꯌꯨꯠ ꯀꯪꯒ꯭ꯔꯦꯁ ꯀꯃꯤꯇꯤ ꯁꯔꯨꯛ ꯌꯥꯔꯅꯕ ꯉꯁꯤ ꯂꯝꯊꯥꯈꯤꯕꯅꯤ꯫ ꯉꯁꯤ ꯑꯌꯨꯛ ꯄꯨꯡ 5ꯔꯣꯝ ꯇꯥꯕ ꯃꯇꯝꯗ ꯇꯃꯦꯡꯂꯣꯡ ꯗꯤꯁꯇ꯭ꯔꯤꯛꯀꯤ ꯃꯅꯨꯡ ꯆꯟꯅ ꯂꯩꯕ ꯂꯣꯡꯈꯥꯡꯂꯣꯡ ꯃꯌꯥꯗ 27ꯁꯨꯕ ꯑꯁꯥꯝ ꯔꯥꯏꯐꯜꯁꯀ, ꯕ꯭ꯔꯦꯛꯀꯤ ꯃꯇꯨꯡꯗ ꯑꯃꯨꯛ ꯍꯟꯅ ꯇꯔꯥꯝꯅ ꯑꯣꯛꯆꯔꯤ꯫ ꯃꯈꯥ ꯇꯥꯕ ꯄꯥꯎꯗ, ꯃꯦꯖꯔ ꯃꯥꯏꯕꯤꯌꯥ ꯇꯥꯃꯔ ꯁꯤꯡ ꯂꯩꯈꯤꯗꯕꯒꯤ 102ꯁꯨꯕ ꯅꯤꯡꯁꯤꯡ ꯊꯧꯔꯝ ꯋꯥꯡꯈꯩ ꯅꯤꯡꯊꯦꯝ ꯄꯨꯈ꯭ꯔꯤ ꯃꯄꯥꯜꯗ ꯂꯩꯕ ꯏꯀꯣ ꯍꯤꯁꯇꯣꯔꯤꯀꯦꯜ ꯄꯥꯔꯛꯇ ꯃꯦꯖꯔ ꯃꯥꯏꯕꯤꯌꯥ ꯇꯥꯃꯔ ꯁꯤꯡ ꯃꯦꯃꯣꯔꯤꯌꯦꯜ ꯇ꯭ꯔꯁꯅ ꯁꯤꯟꯗꯨꯅ ꯄꯥꯡꯊꯣꯛꯈ꯭ꯔꯦ꯫ ꯊꯧꯔꯝꯒ ꯃꯔꯤ ꯂꯩꯅꯅ ꯋꯥ ꯉꯥꯡꯈꯤꯕꯁꯤꯡꯅ ꯃꯦꯖꯔ ꯇꯥꯃꯔ ꯁꯤꯡꯅ ꯃꯅꯤꯄꯨꯔꯒꯤꯗꯃꯛꯇ ꯀꯠꯊꯣꯛꯂꯝꯕ ꯊꯕꯛ ꯊꯧꯔꯝꯁꯤꯡ ꯅꯤꯡꯁꯤꯡꯈꯤ꯫ ꯃꯍꯥꯛ ꯑꯁꯤ ꯃꯍꯥꯔꯥꯖ ꯆꯟꯗ꯭ꯔꯀꯤꯔꯇꯤꯅ ꯅꯤꯡꯊꯧ ꯑꯣꯏꯕ ꯃꯇꯝꯗ ꯖꯤꯂꯥ ꯗꯔꯕꯥꯔ ꯆꯠꯄꯗ ꯌꯥꯎꯈꯤꯕ ꯃꯤꯑꯣꯏꯅꯤ꯫ ꯃꯍꯥꯔꯥꯖ ꯆꯟꯗ꯭ꯔꯀꯤꯔꯇꯤꯅ ꯀꯁꯥꯔꯗ ꯆꯠꯄ ꯃꯇꯝꯗ ꯃꯦꯖꯔ ꯑꯁꯤꯅ ꯃꯈꯣꯡꯅ ꯆꯦꯟꯗꯨꯅ ꯃꯅꯤꯄꯨꯔꯒꯤ ꯃꯦꯞ ꯄꯨꯔꯛꯈꯤꯕ ꯑꯗꯨ ꯉꯁꯤ ꯐꯥꯎꯕ ꯃꯤꯌꯥꯝꯅ ꯅꯤꯡꯁꯤꯡꯅꯔꯤ ꯍꯥꯏꯕ ꯋꯥꯐꯝ ꯐꯣꯡꯗꯣꯛꯅꯈꯤ꯫ ꯚꯥꯕꯀꯤ ꯑꯣꯏꯕ ꯄꯣꯠꯁꯛ ꯑꯃꯈꯛꯅ ꯃꯍꯥꯛꯀꯤ ꯃꯊꯧꯅꯥ ꯃꯔꯤꯡꯖꯦꯟꯁꯤꯗ ꯁꯄ꯭ꯂꯤꯃꯦꯟ ꯇꯧꯕ ꯑꯣꯏꯅ ꯖꯤꯂꯥ ꯗꯔꯕꯥꯔ ꯍꯥꯏꯁꯤ ꯃꯌꯥꯝ ꯂꯣꯏ ꯇꯥꯟꯅꯔꯦ꯫ ꯈꯣꯡꯖꯣꯝ ꯄꯔꯕꯇ ꯈꯪꯗꯦ, ꯄꯦꯅꯥꯗ ꯈꯪꯗꯦ, ꯂꯣꯏ ꯇꯥꯟꯅꯔꯦ꯫ ꯃꯁꯤꯗꯤ ꯑꯩ ꯌꯥꯝ ꯀꯟꯅ ꯍꯥꯏꯖꯔꯣꯏ꯫ ꯇꯧꯕꯇꯗꯤ ꯖꯤꯂꯥ ꯗꯔꯕꯥꯔꯁꯤꯗ ꯆꯪꯒꯗꯕ ꯄꯣꯠꯆꯪ ꯑꯃꯈꯛ ꯅꯤꯡꯊꯧꯅ ꯀꯥꯎꯔꯝꯕꯗꯒꯤ ꯀꯁꯥꯔ ꯌꯧꯔꯕ ꯃꯇꯨꯡꯗ ꯃꯁꯤ ꯀꯅꯥꯅ ꯂꯧꯔꯨꯅꯤ ꯍꯥꯏꯕꯗ ꯅꯅꯥꯏ ꯂꯧꯖꯔꯨꯒꯦ ꯍꯥꯏꯅ ꯃꯥꯏꯕꯤꯌꯥ ꯇꯥꯃꯔ ꯁꯤꯡꯅ ꯂꯧꯔꯨꯕ꯫ ꯁꯣꯁꯤꯌꯦꯜ ꯗꯦꯕꯂꯞꯃꯦꯟ ꯑꯣꯔꯒꯅꯥꯏꯖꯦꯁꯟ ꯋꯥꯡꯒꯣꯏ ꯑꯣꯏꯅꯥꯝꯅ ꯁꯤꯟꯗꯨꯅ ꯑꯣꯔꯒꯅꯥꯏꯖꯦꯁꯟ ꯑꯁꯤꯒꯤ ꯑꯣꯐꯤꯁꯇ ꯂꯦꯝꯅ ꯂꯥꯌꯦꯡꯕꯒꯤ ꯀꯦꯝꯞ ꯑꯃ ꯄꯥꯡꯊꯣꯛꯈ꯭ꯔꯦ꯫ ꯀꯦꯝꯞ ꯑꯁꯤꯗ ꯃꯤꯑꯣꯏ 700ꯂꯣꯝ ꯂꯥꯌꯦꯡꯕꯒ ꯂꯣꯏꯅꯅ ꯍꯤꯗꯥꯛ ꯂꯥꯡꯊꯛꯁꯤꯡꯁꯨ ꯂꯦꯝꯅ ꯄꯤꯈꯤ꯫ ꯀꯦꯝꯞ ꯑꯗꯨꯗ ꯔꯤꯝꯁꯀꯤ ꯃꯦꯗꯤꯀꯦꯜ ꯁꯨꯄꯔꯤꯟꯇꯦꯟꯗꯦꯟꯠ ꯗꯣꯛꯇꯔ M ꯑꯃꯨꯕꯅ chief gas, Manipur state social welfare ꯕꯣꯔꯗꯀꯤ ꯆꯦꯌꯔꯄꯔꯁꯟ CH ꯂꯩꯕꯥꯛꯂꯣꯠꯄꯤꯅ ꯄ꯭ꯔꯁꯤꯗꯦꯟꯠ ꯑꯃꯗꯤ MCCHR ꯁꯒꯣꯜꯕꯟꯒꯤ ꯃꯦꯗꯤꯀꯦꯜ ꯁꯨꯄꯔꯤꯟꯇꯦꯟꯗꯦꯟꯠ ꯗꯣꯛꯇꯔ H ꯅꯤꯃꯥꯏꯆꯥꯟ ꯑꯃꯗꯤ ꯃꯦꯛꯁꯀꯤ ꯍꯥꯟꯅꯒꯤ ꯄ꯭ꯔꯣꯖꯦꯛ ꯗꯥꯏꯔꯦꯛꯇꯔ S ꯁꯨꯀꯨꯃꯥꯔꯅ ꯒꯦꯁ ꯑꯣꯐ ꯑꯣꯅꯔꯁ ꯑꯣꯏꯈꯤ꯫ ꯃꯤꯑꯣꯏ ꯀꯌꯥꯅ ꯑꯅꯥ ꯂꯥꯌꯦꯡꯕꯒꯤ ꯈꯨꯗꯣꯡꯆꯥꯕ ꯂꯧꯅꯈꯤ꯫ ꯍꯌꯦꯡ ꯄꯥꯡꯊꯣꯛꯀꯗꯧꯔꯤꯕ ꯅꯦꯁꯅꯦꯜ ꯔꯣꯖ ꯗꯦꯒꯤ ꯃꯥꯡꯑꯣꯏꯅꯅ ꯉꯁꯤ All Manipur Handicap Person Welfare Associationꯅ ꯁꯤꯟꯗꯨꯅ ꯔꯤꯝꯁꯀꯤ ꯔꯦꯗꯤꯑꯣꯊꯦꯔꯥꯄꯤ ꯗꯤꯄꯥꯔꯠꯃꯦꯟꯠꯇ ꯂꯩꯕ ꯀꯦꯟꯁꯔ ꯄꯦꯁꯦꯟꯠꯁꯤꯡꯗ ꯑꯊꯨꯝ ꯑꯍꯥꯎ ꯑꯃꯗꯤ ꯑꯇꯔ ꯒꯨꯂꯥꯞ ꯌꯦꯟꯊꯣꯛꯄꯒꯤ ꯊꯧꯔꯝ ꯄꯥꯡꯊꯣꯛꯈ꯭ꯔꯦ꯫ ꯊꯧꯔꯝ ꯑꯗꯨꯗ ꯀꯗꯥꯒꯤ ꯑꯦꯗꯤꯁꯅꯦꯜ ꯆꯤꯐ ꯏꯟꯖꯤꯅꯤꯌꯔ K Manoranjan ꯑꯃꯗꯤ ꯑꯥꯝꯖꯨꯒꯤ ꯄ꯭ꯔꯁꯤꯗꯦꯟꯠ ꯋꯥꯡꯈꯦꯝꯆꯥ ꯁꯦꯝꯖꯥꯏꯁꯨ ꯁꯔꯨꯛ ꯌꯥꯈꯤ꯫ ꯕ꯭ꯂꯗ ꯗꯣꯅꯦꯁꯟ ꯀꯦꯝꯞꯀ ꯂꯣꯏꯅꯅ ꯄꯥꯡꯊꯣꯛꯈꯤꯕ ꯊꯧꯔꯝ ꯑꯗꯨꯒꯤ ꯃꯇꯥꯡꯗ K ꯃꯅꯣꯔꯟꯖꯟꯅ ꯋꯥꯐꯝ ꯀꯌꯥ ꯐꯣꯡꯗꯣꯛꯈꯤ꯫ ꯑꯩꯈꯣꯏꯒꯤ ꯃꯅꯤꯄꯨꯔꯗ ꯂꯩꯔꯤꯕ ꯀꯦꯟꯁꯔ ꯄꯦꯁꯦꯟꯠꯁꯤꯡ ꯑꯁꯦ ꯑꯐꯕꯗ ꯏꯁꯣꯔꯅ ꯊꯧꯖꯥꯟꯕꯤꯗꯨꯅ ꯑꯐꯕ ꯄꯨꯟꯁꯤ ꯑꯃꯨꯛ ꯂꯦꯟꯕ ꯐꯪꯕ ꯑꯗꯨꯒꯨꯝꯕ, ꯑꯗꯨꯒꯤꯗꯃꯛꯇ ꯑꯩꯈꯣꯏꯅ ꯉꯁꯤꯒꯤ ꯁꯤꯒꯨꯝꯕ ꯊꯧꯔꯝ ꯑꯁꯤ ꯑꯩꯈꯣꯏꯅ ꯄꯥꯡꯊꯣꯛꯆꯕꯅꯤ꯫ ꯍꯧꯖꯤꯛ ꯆꯠꯊꯔꯤꯕ ꯏꯟꯆꯤꯌꯣꯟꯗ ꯄꯥꯡꯊꯣꯛꯂꯤꯕ 17ꯁꯨꯕ ꯑꯦꯁꯤꯌꯟ ꯒꯦꯝꯁ ꯑꯁꯤ ISTV ꯅꯦꯠꯋꯥꯔꯛꯀꯤ ꯆꯦꯅꯦꯜ ISTV live 2 ꯑꯃꯗꯤ ISTV home ꯆꯦꯅꯦꯜꯗꯁꯨ ꯃꯤꯌꯥꯝꯅ ꯌꯦꯡꯕ ꯐꯪꯕꯤꯒꯅꯤ ꯍꯥꯏꯅ ꯅꯦꯠꯋꯥꯔꯛ ꯑꯁꯤꯅ ꯈꯪꯍꯜꯂꯛꯂꯤ꯫ ꯍꯧꯖꯤꯛ ꯃꯈꯥ ꯇꯥꯕ ꯄꯥꯎ ꯄꯤꯖꯗ꯭ꯔꯤꯉꯩꯒꯤ ꯃꯔꯛ ꯊꯠꯅ ꯊꯕꯛꯀꯤ ꯄꯥꯎ꯫ ꯊꯕꯛꯀꯤ ꯄꯥꯎ ꯂꯧꯕꯤꯔꯁꯤ꯫ ꯁꯦꯟꯇ꯭ꯔꯦꯜ ꯏꯟꯗꯁꯇ꯭ꯔꯤꯌꯦꯜ ꯁꯦꯀ꯭ꯌꯨꯔꯤꯇꯤ ꯐꯣꯔꯁ, CISFꯀꯤ ꯀꯣꯟꯁꯇꯦꯕꯜ 995 ꯂꯧꯒꯗꯧꯔꯤ꯫ ꯃꯁꯥꯒꯤ ꯆꯍꯤ 18ꯗꯒꯤ 23 ꯐꯥꯎꯕꯒꯤ ꯃꯅꯨꯡꯗ ꯂꯩꯕ ꯃꯦꯇ꯭ꯔꯤꯛ ꯄꯥꯁ ꯇꯧꯔꯕ ꯃꯤꯑꯣꯏꯁꯤꯡꯅ ꯂꯥꯛꯂꯤꯕ ꯁꯦꯞꯇꯦꯝꯕꯔꯒꯤ ꯇꯥꯡ 16 ꯐꯥꯎꯕꯒꯤ ꯃꯅꯨꯡꯗ ꯗꯔꯈꯥꯁ ꯄꯤꯁꯤꯜꯂꯛꯄ ꯌꯥꯒꯅꯤ꯫ ꯑꯋꯥꯡ ꯅꯣꯡꯄꯣꯛ ꯂꯝꯗꯝꯒꯤ ꯑꯣꯏꯅꯗꯤ ꯁꯦꯞꯇꯦꯝꯕꯔꯒꯤ ꯇꯥꯡ 29 ꯐꯥꯎꯕ ꯌꯥꯒꯅꯤ ꯍꯥꯏꯔꯤ꯫ ꯏꯟꯗꯣ ꯇꯤꯕꯦꯇꯟ ꯕꯣꯔꯗꯔ ꯄꯨꯂꯤꯁ ꯐꯣꯔꯁ, ITBPꯒꯤ ꯄꯦꯔꯥꯃꯦꯗꯤꯀꯦꯜ ꯁ꯭ꯇꯥꯐ ꯑꯣꯏꯅ ꯁꯕ ꯏꯟꯁꯄꯦꯛꯇꯔ, ꯑꯦꯁꯤꯁꯇꯦꯟꯠ ꯁꯕ ꯏꯟꯁꯄꯦꯛꯇꯔ ꯑꯃꯗꯤ ꯍꯦꯗ ꯀꯣꯟꯁꯇꯦꯕꯜꯒꯤ ꯐꯝ ꯄꯨꯟꯅ 35 ꯂꯧꯒꯗꯧꯔꯤ꯫ ꯃꯁꯥꯒꯤ ꯆꯍꯤ 28 ꯐꯥꯎꯕꯒꯤ ꯃꯅꯨꯡꯗ ꯂꯩꯕ 10+2 ꯄꯥꯁ ꯇꯧꯕꯒ ꯂꯣꯏꯅꯅ JNM ꯅꯠꯇ꯭ꯔꯒ ꯀ꯭ꯂꯥꯁ 10 ꯄꯥꯁ ꯇꯧꯕꯒ ꯂꯣꯏꯅꯅ ANM pass ꯇꯧꯔꯕ ꯃꯤꯑꯣꯏꯅ ꯁꯦꯞꯇꯦꯝꯕꯔꯒꯤ ꯇꯥꯡ 5 ꯐꯥꯎꯕꯒꯤ ꯃꯅꯨꯡꯗ ꯗꯔꯈꯥꯁ ꯊꯥꯔꯛꯄ ꯌꯥꯒꯅꯤ꯫ ꯑꯋꯥꯡ ꯅꯣꯡꯄꯣꯛ ꯂꯝꯗꯝꯒꯤ ꯑꯣꯏꯅꯗꯤ ꯁꯦꯞꯇꯦꯝꯕꯔꯒꯤ ꯇꯥꯡ 25 ꯐꯥꯎꯕ ꯌꯥꯒꯅꯤ ꯍꯥꯏꯔꯤ꯫ CRPFꯀꯤ ꯄꯦꯔꯥꯃꯦꯗꯤꯀꯦꯜ ꯁ꯭ꯇꯥꯐ 194 ꯂꯧꯒꯗꯧꯔꯤ꯫ ꯆꯍꯤ 30ꯒꯤ ꯃꯅꯨꯡꯗ ꯂꯩꯕ 10+2 ꯄꯥꯁ ꯇꯧꯕ ꯂꯣꯏꯅꯅ ꯐꯥꯔꯃꯥꯁꯤ, JNM, MLTꯗ ꯗꯤꯄ꯭ꯂꯣꯃꯥ ꯄꯥꯁ ꯇꯧꯔꯕ ꯃꯤꯑꯣꯏꯁꯤꯡꯅ ꯑꯣꯛꯇꯣꯕꯔꯒꯤ ꯇꯥꯡ 17 ꯐꯥꯎꯕꯒꯤ ꯃꯅꯨꯡꯗ ꯗꯔꯈꯥꯁ ꯊꯥꯕ ꯌꯥꯒꯅꯤ꯫ ꯃꯊꯛꯇ ꯄꯟꯈ꯭ꯔꯤꯕ ꯊꯕꯛꯀꯤ ꯄꯥꯎꯁꯤꯡ ꯑꯁꯤꯒꯤ ꯍꯦꯟꯅ ꯑꯀꯨꯞꯄ ꯃꯔꯣꯜ ꯕꯥꯕꯨꯄꯥꯔꯥꯗ ꯂꯩꯕ ꯖꯣꯕ ꯁꯦꯟꯇꯔꯗꯒꯤ ꯈꯪꯕ ꯌꯥꯒꯅꯤ꯫ ꯑꯃꯔꯣꯝꯗ, ꯕꯣꯔꯗ ꯑꯣꯐ ꯁꯦꯀꯦꯟꯗꯔꯤ ꯑꯦꯖꯨꯀꯦꯁꯟ ꯃꯅꯤꯄꯨꯔꯒꯤ ꯇꯣꯉꯥꯟ ꯇꯣꯉꯥꯟꯕ ꯑꯣꯐꯤꯁꯥꯔꯒꯤ ꯐꯝ ꯑꯅꯤ ꯂꯧꯒꯗꯧꯔꯤ꯫ ꯐꯝꯁꯤꯡ ꯑꯗꯨꯗꯤ ꯗꯤꯄꯨꯇꯤ ꯁꯦꯀ꯭ꯔꯦꯇꯔꯤ ꯑꯃꯗꯤ ꯁꯦꯛꯁꯟ ꯑꯣꯐꯤꯁꯥꯔꯅꯤ꯫ ꯗꯤꯄꯨꯇꯤ ꯁꯦꯀ꯭ꯔꯦꯇꯔꯤꯒꯤ ꯑꯣꯏꯅ ꯃꯥꯁꯇꯔ ꯗꯤꯒ꯭ꯔꯤꯗ ꯐꯥꯔꯁ ꯀ꯭ꯂꯥꯁ ꯄꯥꯁ ꯇꯧꯕꯒ ꯂꯣꯏꯅꯅ ꯍꯥꯏ ꯁ꯭ꯀꯨꯜ, ꯍꯥꯌꯔ ꯁꯦꯀꯦꯟꯗꯔꯤ ꯑꯃꯗꯤ ꯀꯣꯂꯦꯖꯇ ꯌꯥꯝꯗ꯭ꯔꯕꯗ ꯆꯍꯤ 5ꯒꯤ ꯇꯤꯆꯤꯡ ꯑꯦꯛꯁꯄꯤꯔꯤꯌꯦꯟꯁ ꯂꯩꯕ ꯃꯤꯑꯣꯏꯁꯤꯡꯅ ꯗꯔꯈꯥꯁ ꯊꯥꯕ ꯌꯥꯒꯅꯤ꯫ ꯑꯃꯔꯣꯝꯗ, ꯁꯦꯛꯁꯟ ꯑꯣꯐꯤꯁꯥꯔꯒꯤ ꯑꯣꯏꯅ ꯒ꯭ꯔꯦꯖꯨꯑꯦꯠ ꯄꯥꯁ ꯇꯧꯔꯕ ꯂꯣꯏꯅꯅ ꯒꯚꯔꯟꯃꯦꯟꯠ ꯑꯃꯗꯤ ꯁꯦꯃꯤ ꯒꯚꯔꯟꯃꯦꯟꯠꯇ ꯑꯦꯀꯥꯎꯟꯠꯀꯤ ꯌꯥꯝꯗ꯭ꯔꯕꯗ ꯆꯍꯤ 5ꯒꯤ ꯑꯦꯛꯁꯄꯤꯔꯤꯌꯦꯟꯁ ꯂꯩꯕ ꯃꯤꯑꯣꯏꯁꯤꯡ ꯑꯣꯏꯒꯗꯕꯅꯤ꯫ ꯗꯔꯈꯥꯁ ꯄꯤꯁꯤꯟꯕꯒꯤ ꯑꯔꯣꯏꯕ ꯃꯇꯝ ꯆꯍꯤ ꯑꯁꯤꯒꯤ ꯑꯣꯛꯇꯣꯕꯔꯒꯤ ꯇꯥꯡ 10ꯅꯤ꯫ ꯍꯦꯟꯅ ꯑꯀꯨꯞꯄ ꯃꯔꯣꯜ ꯕꯣꯔꯗ ꯑꯣꯐ ꯁꯦꯀꯦꯟꯗꯔꯤ ꯑꯦꯖꯨꯀꯦꯁꯟ ꯃꯅꯤꯄꯨꯔꯒꯤ ꯅꯣꯇꯤꯁ ꯕꯣꯔꯗꯇꯒꯤ ꯈꯪꯂꯕ ꯌꯥꯒꯅꯤ ꯍꯥꯏꯔꯤ꯫ ꯊꯕꯛꯀꯤ ꯄꯥꯎ ꯉꯁꯤꯒꯤꯗꯤ ꯃꯇꯥꯡ ꯑꯁꯤꯗ ꯂꯣꯏꯖꯔꯦ꯫ ꯍꯧꯖꯤꯛ ꯃꯈꯥ ꯇꯥꯕ ꯄꯥꯎ ꯑꯃꯨꯛ ꯂꯧꯕꯤꯔꯁꯤ꯫ ꯍꯧꯖꯤꯛ ꯃꯈꯥ ꯇꯥꯕ ꯄꯥꯎ ꯑꯃꯨꯛ ꯄꯤꯖꯔꯤ꯫ ꯊꯤꯌꯦꯇꯔ ꯁꯦꯟꯇꯔ ꯃꯅꯤꯄꯨꯔ, JN Manipur dance academy ꯑꯃꯗꯤ ꯃꯦꯀꯣꯂꯥ ꯗ꯭ꯔꯃꯥꯇꯤꯛ ꯌꯨꯅꯤꯌꯟꯅ ꯄꯨꯟꯅ ꯁꯤꯟꯗꯨꯅ ꯃꯦꯀꯣꯂꯥꯗ ꯂꯩꯕ ꯏꯟꯗꯤꯔꯥ ꯒꯥꯟꯙꯤ ꯃꯦꯃꯣꯔꯤꯌꯦꯜ ꯀꯝꯃ꯭ꯌꯨꯅꯤꯇꯤ ꯍꯣꯜꯗ ꯐꯦꯁꯇꯤꯚꯦꯜ ꯑꯣꯐ ꯅꯦꯔꯦꯇꯤꯚ ꯑꯥꯔꯠꯁ 2014 ꯉꯁꯤꯗꯒꯤ ꯍꯧꯈ꯭ꯔꯦ꯫ ꯅꯨꯃꯤꯠ 10ꯅꯤ ꯆꯨꯞꯅ ꯆꯠꯊꯒꯗꯕ ꯐꯦꯁꯇꯤꯚꯦꯜ ꯍꯧꯗꯣꯛꯄꯒꯤ ꯊꯧꯔꯝꯗ S ꯃꯅꯥꯎꯇꯣꯟ, ꯊꯤꯌꯦꯇꯔ ꯁꯦꯟꯇꯔ ꯃꯅꯤꯄꯨꯔꯒꯤ ꯆꯦꯌꯔꯄꯔꯁꯟ ꯋꯥꯔꯦꯞꯄ ꯅꯕ, ꯃꯦꯀꯣꯂꯥ ꯗ꯭ꯔꯃꯥꯇꯤꯛ ꯌꯨꯅꯤꯌꯟꯒꯤ ꯄ꯭ꯔꯁꯤꯗꯦꯟꯠ B ꯊꯣꯏꯕꯤ ꯗꯦꯕꯤ ꯑꯃꯗꯤ ꯑꯦꯗꯚꯥꯏꯖꯔ ꯏꯕꯣꯕꯤꯅꯆꯤꯡꯕ ꯃꯤꯑꯣꯏ ꯀꯌꯥꯅ ꯁꯔꯨꯛ ꯌꯥꯈꯤ꯫ ꯃꯅꯤꯄꯨꯔ ꯕꯥꯁꯀꯦꯠꯕꯣꯜ ꯑꯦꯁꯣꯁꯤꯌꯦꯁꯟꯅ ꯁꯤꯟꯗꯨꯅ ꯁꯤꯡꯖꯃꯩ ꯆꯤꯉꯥꯃꯈꯥ ꯃꯣꯗꯦꯜ ꯀ꯭ꯂꯕꯇ ꯄꯥꯡꯊꯣꯛꯂꯤꯕ ꯁ꯭ꯇꯦꯠ ꯂꯦꯚꯦꯜ ꯕꯥꯁꯀꯦꯠꯕꯣꯜ ꯇꯣꯔꯅꯥꯃꯦꯟꯠꯀꯤ ꯄ꯭ꯔꯥꯏꯖ ꯂꯧꯔꯨꯕ RK Sanatombi ꯗꯦꯕꯤ ꯕꯤꯗ꯭ꯌꯥꯂꯌ ꯄꯥꯡꯒꯩꯒꯤ ꯃꯍꯩꯔꯣꯏꯁꯤꯡ ꯑꯦꯛꯁꯤꯗꯦꯟꯠ ꯊꯣꯛꯄꯗꯒꯤ JN ꯍꯣꯁꯄꯤꯇꯥꯜꯗ ꯂꯥꯏꯀꯠꯅꯈ꯭ꯔꯦ꯫ ꯊꯧꯗꯣꯛ ꯑꯁꯤ ꯉꯁꯤ ꯅꯨꯃꯤꯗꯥꯡ ꯋꯥꯏꯔꯝ ꯄꯨꯡ 6:30ꯔꯣꯝ ꯇꯥꯔꯛꯄ ꯑꯗꯨꯋꯥꯏꯗ ꯈꯨꯃꯟ ꯂꯝꯄꯥꯛ IRB camp ꯃꯅꯥꯛꯀꯤ ꯗꯤꯡꯀꯨ ꯔꯣꯗꯇ ꯊꯣꯛꯈꯤꯕꯅꯤ꯫ ꯑꯦꯛꯁꯤꯗꯦꯟꯠ ꯑꯗꯨ ꯃꯍꯩꯔꯣꯏꯁꯤꯡ ꯄꯨꯗꯨꯅ ꯂꯥꯛꯄꯗ ꯂꯝꯕꯤ ꯃꯌꯥꯏꯗ ꯍꯧꯕ ꯈꯣꯡꯅꯥꯡ ꯄꯥꯝꯕꯤ ꯑꯃꯗ ꯊꯣꯝꯖꯤꯟꯕꯗꯒꯤ ꯊꯧꯗꯣꯛ ꯑꯗꯨ ꯊꯣꯛꯈꯤꯕꯅꯤ꯫ ꯊꯧꯗꯣꯛ ꯑꯗꯨꯗ ꯕꯁ ꯑꯗꯨꯒꯤ ꯃꯊꯛ ꯊꯪꯕ ꯁꯔꯨꯛ ꯄꯨꯝꯅꯃꯛ ꯄꯨꯝꯇꯣꯏ ꯇꯣꯏꯈꯤ꯫ ꯄꯥꯏꯊꯣꯔꯛꯄ ꯕꯁꯀꯤ ꯃꯆꯦꯠꯅ ꯇꯨꯡꯗ ꯂꯥꯛꯄ ꯑꯦꯛꯇꯤꯚꯥ ꯊꯧꯕ ꯅꯨꯄꯥ ꯑꯃꯁꯨ ꯁꯣꯛꯄꯗꯒꯤ JN ꯍꯣꯁꯄꯤꯇꯥꯜꯗ ꯂꯥꯏꯀꯠꯅꯈꯤ꯫ ꯊꯧꯗꯣꯛ ꯑꯗꯨꯗ ꯃꯍꯩꯔꯣꯏ 28 ꯌꯥꯎꯅ ꯃꯤꯑꯣꯏ 31 ꯁꯣꯛꯈꯤ꯫ ꯑꯁꯣꯛꯄꯁꯤꯡꯒꯤ ꯃꯅꯨꯡꯗ ꯃꯍꯩꯔꯣꯏ ꯈꯔꯗꯤ ꯑꯔꯨꯕ ꯐꯤꯕꯝꯗ ꯂꯩꯕꯁꯨ ꯌꯥꯎꯔꯤ꯫ ꯃꯈꯣꯏꯒꯤ ꯃꯥꯏ, ꯄꯥꯝꯕꯣꯝ, ꯀꯣꯛ ꯑꯃꯗꯤ ꯉꯛꯁꯝꯅꯆꯤꯡꯕ ꯖꯒꯥꯁꯤꯡꯗ ꯑꯌꯥꯝꯕꯅ ꯁꯣꯛꯈꯤ꯫ ꯄꯦꯔꯦꯟꯠꯁ ꯒꯥꯔꯖꯤꯌꯟꯁ ꯃꯤꯠꯀꯤ ꯊꯧꯔꯝ ꯑꯃ ꯉꯁꯤ ꯔꯒꯥꯏꯂꯣꯡꯗ ꯂꯩꯕ ꯕ꯭ꯔꯥꯏꯇꯔ ꯏꯪꯂꯤꯁ ꯍꯥꯏ ꯁ꯭ꯀꯨꯜꯗ ꯀꯦꯔꯤꯌꯔ ꯒꯥꯏꯗꯦꯟꯁ ꯁꯦꯟꯇꯔ ꯕ꯭ꯔꯍꯃꯄꯨꯔ ꯅꯍꯥꯕꯝ ꯒꯨꯔꯨ ꯑꯔꯤꯕꯝ ꯂꯩꯀꯥꯏꯅ ꯁꯤꯟꯗꯨꯅ ꯄꯥꯡꯊꯣꯛꯈ꯭ꯔꯦ꯫ ꯁꯒꯣꯜꯕꯟ ꯀꯦꯟꯗ꯭ꯔꯒꯤ MLA RK ꯏꯃꯣꯅ ꯂꯣꯀꯦꯜ ꯑꯦꯔꯤꯌꯥ ꯗꯦꯕꯂꯞꯃꯦꯟꯠ ꯐꯟꯒꯤ ꯁꯦꯟꯐꯝ ꯃꯤꯌꯥꯝꯗ ꯃꯄꯨꯡ ꯐꯥꯅ ꯌꯧꯍꯜꯂꯤ꯫ ꯃꯤꯌꯥꯝꯒ ꯂꯣꯏꯅꯅ ꯇꯧꯕ ꯌꯥꯕ ꯊꯕꯛꯁꯤꯡ ꯇꯧꯒꯅꯤ꯫ ꯃꯤꯌꯥꯝꯒꯤ ꯊꯕꯛ ꯇꯧꯕꯗ ꯔꯥꯖꯅꯤꯇꯤ ꯇꯧꯕ ꯆꯨꯝꯂꯣꯏ ꯍꯥꯏꯅ MLAꯅ ꯉꯁꯤ ꯃꯌꯨꯝꯗ ꯄꯥꯡꯊꯣꯛꯄ ꯃꯍꯥꯛꯅ ꯆꯍꯤ 2.5ꯗ ꯇꯧꯈꯤꯕ ꯊꯕꯛ ꯑꯃꯗꯤ ꯇꯧꯒꯗꯕꯁꯤꯡ ꯃꯤꯌꯥꯝꯗ ꯈꯪꯍꯟꯕꯒꯤ ꯊꯧꯔꯝꯗ ꯍꯥꯏꯈ꯭ꯔꯦ꯫ ꯑꯩꯈꯣꯏꯅ ꯀꯝꯃ꯭ꯌꯨꯅꯤꯇꯤ ꯍꯣꯜ ꯑꯃ ꯁꯥꯒꯦꯔꯥ, ꯏꯁꯤꯡ ꯄꯥꯏꯞ ꯑꯃ ꯄꯨꯔꯛꯀꯦꯔꯥ, ꯇ꯭ꯔꯥꯟꯁꯐꯣꯔꯃꯔ ꯑꯃ ꯄꯨꯁꯟꯕ ꯑꯣꯏꯒꯦꯔꯥ, ꯃꯩ ꯊꯥꯟꯈꯤꯕ ꯑꯣꯏꯒꯦꯔꯥ, ꯂꯝꯕꯤ ꯀꯣꯏꯂꯥꯁ ꯊꯥꯕ ꯑꯣꯏꯒꯦꯔꯥ, ꯗ꯭ꯔꯦꯟ ꯆꯟꯕ ꯑꯣꯏꯒꯦꯔꯥ, ꯃꯗꯨꯗꯤ ꯂꯩꯀꯥꯏꯗꯨꯗ ꯇꯧꯈꯤꯕ ꯄꯣꯠ ꯑꯣꯏꯗꯣꯔꯤꯕꯅꯤ꯫ State Level Global Blood Donation Day ꯉꯁꯤ ꯔꯤꯝꯁꯀꯤ ꯕ꯭ꯂꯗ ꯕꯦꯡꯛꯇ ꯁ꯭ꯔꯤ ꯁꯥꯊ꯭ꯌ ꯁꯥꯏ ꯁꯦꯕꯥ ꯑꯣꯔꯒꯅꯥꯏꯖꯦꯁꯟ ꯃꯅꯤꯄꯨꯔꯅ ꯁꯤꯟꯗꯨꯅ ꯄꯥꯡꯊꯣꯛꯈ꯭ꯔꯦ꯫ ꯌꯦꯅꯤꯡ ꯏꯍꯨꯜ ꯍꯥꯏꯅ ꯃꯤꯡꯊꯣꯟꯕ ꯏꯟꯁꯇ꯭ꯔꯨꯃꯦꯟꯇꯦꯜ ꯃ꯭ꯌꯨꯖꯤꯛ ꯑꯦꯜꯕꯝꯒꯤ ꯑꯣꯗꯤꯑꯣ CD cassette ꯑꯃ ꯉꯁꯤ ꯂꯝꯌꯥꯟꯕ ꯁꯪꯂꯦꯟꯗ ꯀꯣꯟꯊꯧꯖꯝ ꯀꯦꯟꯗ꯭ꯔꯒꯤ MLA ꯀꯦ ꯁꯔꯠꯅ ꯔꯤꯂꯤꯖ ꯇꯧꯈ꯭ꯔꯦ꯫ ꯑꯣꯗꯤꯑꯣ CD cassette ꯑꯁꯤ ꯖꯋꯥꯍꯔꯂꯥꯜ ꯅꯤꯉꯣꯝꯕꯝꯅ ꯄꯨꯊꯣꯛꯄꯅꯤ꯫ ꯉꯁꯤꯒꯤ ꯊꯧꯔꯝ ꯑꯗꯨꯗ ꯏꯝꯐꯥꯜ ꯏꯁꯀꯤ DC M ꯖꯣꯏ ꯑꯃꯗꯤ ꯑꯥꯃꯤꯛꯀꯤ ꯄ꯭ꯔꯁꯤꯗꯦꯟꯠ ꯍꯃꯣꯝ ꯅꯕꯁꯨ ꯁꯔꯨꯛ ꯌꯥꯈꯤ꯫ GP women's college ꯍꯣꯁꯇꯦꯜꯒꯤ ꯆꯍꯤꯒꯤ ꯐ꯭ꯔꯦꯁꯔꯁ ꯃꯤꯠ ꯉꯁꯤ DM college ꯀꯦꯝꯄꯁꯇ ꯂꯩꯕ ꯀꯣꯂꯦꯖ ꯑꯁꯤꯒꯤ ꯍꯣꯁꯇꯦꯜꯗ ꯄꯥꯡꯊꯣꯛꯈ꯭ꯔꯦ꯫ Organising committee GP women's college ꯍꯣꯁꯇꯦꯜꯅ ꯁꯤꯟꯗꯨꯅ ꯄꯥꯡꯊꯣꯛꯈꯤꯕ ꯊꯧꯔꯝ ꯑꯗꯨꯗ ꯃꯅꯤꯄꯨꯔ ꯄꯣꯂꯨꯁꯟ ꯀꯟꯇ꯭ꯔꯣꯜ ꯕꯣꯔꯗꯀꯤ ꯆꯦꯌꯔꯃꯦꯟ NG Bijoy, GP women's ꯀꯣꯂꯦꯖꯀꯤ ꯄ꯭ꯔꯤꯟꯁꯤꯄꯥꯜ ꯋꯥꯏ ꯆꯟꯗ꯭ꯔꯁꯈꯤ, GP women's college ꯍꯣꯁꯇꯦꯜꯒꯤ ꯁꯨꯄꯔꯤꯟꯇꯦꯟꯗꯦꯟꯠ KSH ꯔꯥꯖꯦꯁꯣꯔ ꯁꯤꯡ ꯑꯃꯗꯤ DM college of ꯀꯃꯔꯁꯀꯤ principal NG ꯕ꯭ꯔꯖꯀꯨꯃꯥꯔꯅ ꯃꯔꯨꯑꯣꯏꯕ ꯃꯤꯑꯣꯏꯁꯤꯡ ꯑꯣꯏꯅ ꯁꯔꯨꯛ ꯌꯥꯈꯤ꯫ ꯏꯟꯇꯔꯅꯦꯁꯅꯦꯜ ꯄꯤꯁ ꯗꯦꯒ ꯃꯔꯤ ꯂꯩꯅꯅ ꯄꯦꯟꯇꯤꯡ ꯀꯝꯄꯤꯇꯤꯁꯟ ꯑꯃ ꯌꯨꯅꯥꯏꯇꯦꯗ ꯔꯤꯂꯤꯖꯤꯌꯁ ꯏꯅꯤꯁꯤꯌꯦꯇꯤꯚ ꯃꯅꯤꯄꯨꯔ ꯀꯣꯔꯄꯣꯔꯦꯁꯟ ꯁꯔꯀꯜꯅ ꯁꯤꯟꯗꯨꯅ ꯏꯁꯀꯣꯟ ꯃꯟꯗꯤꯔꯗ ꯄꯥꯡꯊꯣꯛꯈ꯭ꯔꯦ꯫ Right of Peoples to Peace ꯍꯥꯏꯕ ꯊꯤꯝꯗ ꯄꯥꯡꯊꯣꯛꯄ ꯂꯥꯏ ꯌꯦꯛꯄ ꯆꯥꯡꯗꯝꯅꯕ ꯑꯗꯨꯗ ꯀꯦꯇꯦꯒꯣꯔꯤ ꯑꯅꯤ ꯊꯣꯛꯅ ꯈꯥꯏꯗꯣꯛꯈꯤ꯫ Library and Information Science Students Association ꯃꯅꯤꯄꯨꯔꯒꯤ ꯑꯍꯥꯟꯕ ꯐꯥꯎꯟꯗꯦꯁꯟ ꯗꯦꯒ ꯃꯔꯤ ꯂꯩꯅꯅ Present Condition of Academic Libraries of Manipurꯒꯤ ꯃꯇꯥꯡꯗ ꯑꯐꯣꯡꯕ ꯈꯟꯅ ꯅꯩꯅꯕ ꯃꯤꯐꯝ ꯑꯃ ꯆꯤꯡꯃꯩꯔꯣꯡꯒꯤ ꯇ꯭ꯔꯥꯏꯕꯦꯜ ꯔꯤꯁꯔꯆ ꯏꯟꯁꯇꯤꯇ꯭ꯌꯨꯠꯇ ꯄꯥꯡꯊꯣꯛꯈ꯭ꯔꯦ꯫ ꯊꯧꯔꯝ ꯑꯗꯨꯗ ꯑꯣꯜ ꯇ꯭ꯔꯥꯏꯕꯦꯜ ꯁ꯭ꯇꯨꯗꯦꯟꯠꯁ ꯌꯨꯅꯤꯌꯟ ꯃꯅꯤꯄꯨꯔꯒꯤ ꯄ꯭ꯔꯁꯤꯗꯦꯟꯠ ꯃꯨꯋꯥꯟ ꯇꯣꯝꯕꯤꯡ ꯑꯃꯗꯤ ꯂꯤꯁꯝꯒꯤ ꯄ꯭ꯔꯁꯤꯗꯦꯟꯠ ꯍꯣꯂꯦꯟ ꯃꯣꯡꯁꯥꯡꯁꯨ ꯁꯔꯨꯛ ꯌꯥꯈꯤ꯫ 118ꯁꯨꯕ ꯂꯝꯌꯥꯟꯕ ꯍꯤꯖꯝ ꯏꯔꯥꯕꯣꯠ ꯅꯤꯡꯁꯤꯡ ꯊꯧꯔꯝꯒꯤ ꯑꯍꯥꯟꯕ ꯑꯣꯏꯅ ꯏꯃꯥ ꯅꯨꯡꯊꯦꯜ ꯂꯩꯃ ꯑꯄꯨꯟꯕ ꯅꯨꯄꯤ ꯂꯨꯞꯅ ꯂꯝꯇꯨ ꯁꯦꯡꯕ ꯑꯃꯗꯤ ꯎ ꯆꯥꯔꯥ ꯀꯌꯥ ꯊꯥꯕ ꯍꯧꯈ꯭ꯔꯦ꯫ ꯅꯨꯃꯤꯠ 10ꯅꯤ ꯆꯨꯞꯅ ꯊꯕꯛ ꯑꯁꯤ ꯄꯥꯡꯊꯣꯛꯀꯅꯤ ꯍꯥꯏꯔꯤ꯫ ꯍꯧꯖꯤꯛ ꯁꯥꯟꯅꯕꯒꯤ ꯄꯥꯎ꯫ ꯉꯁꯤꯒꯤ ꯁꯥꯟꯅꯕꯒꯤ ꯄꯥꯎꯗ, 25ꯁꯨꯕ ꯉꯥꯡꯕꯤ ꯃꯍꯥꯔꯥꯅꯤ ꯙꯅꯃꯟꯖꯨꯔꯤ ꯃꯦꯃꯣꯔꯤꯌꯦꯜ ꯂꯩꯃꯔꯣꯜ ꯂꯤꯒ ꯀꯝ ꯅꯣꯛꯑꯥꯎꯠ ꯑꯣꯄꯟ ꯀꯥꯡ ꯇꯣꯔꯅꯥꯃꯦꯟꯠꯀꯤ ꯃꯄꯨ ꯖꯤꯔꯤꯕꯥꯝ ꯀꯥꯡꯈꯨꯜꯅ ꯑꯣꯏꯈ꯭ꯔꯦ꯫ ꯃꯅꯤꯄꯨꯔ ꯀꯥꯡ ꯑꯦꯁꯣꯁꯤꯌꯦꯁꯟꯒꯤ ꯃꯤꯠꯌꯦꯡ ꯃꯈꯥꯗ ꯂꯥꯈ ꯊꯥꯡꯃꯩꯕꯟꯅ ꯁꯤꯟꯗꯨꯅ ꯂꯥꯏꯖꯤꯡ ꯅꯤꯡꯊꯧ ꯀꯥꯡꯁꯪꯗ ꯀꯥꯡꯈꯨꯜ ꯇꯔꯨꯛꯅ ꯁꯔꯨꯛ ꯌꯥꯗꯨꯅ ꯆꯠꯊꯔꯤꯕ 25ꯁꯨꯕ ꯙꯅꯃꯟꯖꯨꯔꯤ ꯃꯦꯃꯣꯔꯤꯌꯦꯜ ꯂꯩꯃꯔꯣꯜ ꯂꯤꯒ ꯀꯝ ꯅꯣꯛꯑꯥꯎꯠ ꯀꯥꯡ ꯇꯣꯔꯅꯥꯃꯦꯟꯠ ꯉꯁꯤ ꯂꯣꯏꯁꯤꯟꯈ꯭ꯔꯦ꯫ ꯂꯣꯏꯁꯤꯟꯕꯒꯤ ꯊꯧꯔꯝꯗ ꯊꯥꯡꯃꯩꯕꯟ ꯀꯦꯟꯗ꯭ꯔ ꯋꯥꯔꯗ ꯅꯝꯕꯔ 1ꯒꯤ ꯀꯥꯎꯟꯁꯤꯂꯔ ꯁꯣꯔꯥꯏꯁꯝ ꯕꯤꯅꯥꯔꯥꯅꯤ, ꯃꯅꯤꯄꯨꯔ ꯀꯥꯡ ꯑꯦꯁꯣꯁꯤꯌꯦꯁꯟꯒꯤ ꯚꯥꯏꯁ ꯄ꯭ꯔꯁꯤꯗꯦꯟꯠ ꯑꯦꯂꯥꯡꯕꯝ ꯁꯨꯃꯇꯤꯕꯂꯥ, ꯅꯤꯡꯊꯤꯕꯤ ꯀꯂꯦꯛꯁꯟꯒꯤ ꯄ꯭ꯔꯣꯄꯥꯏꯇꯔ ꯅꯦꯁꯅꯦꯜ ꯑꯦꯋꯥꯔꯗꯤ ꯉꯥꯏꯔꯥꯡꯕꯝ ꯕꯤꯃꯣꯂꯇꯥꯅ ꯊꯧꯔꯝ ꯃꯄꯨꯁꯤꯡ ꯑꯣꯏꯈꯤ꯫ ꯉꯁꯤ ꯁꯥꯟꯅꯈꯤꯕ ꯑꯔꯣꯏꯕ ꯃꯦꯆꯇ ꯖꯤꯔꯤꯕꯥꯝ ꯀꯥꯡꯈꯨꯜꯅ KKCO ꯑꯦꯂꯥꯡꯕꯝ ꯂꯩꯀꯥꯏꯕꯨ ꯄꯥꯟꯖꯤꯜ 27-13 ꯀꯥꯞꯇꯨꯅ ꯇꯣꯔꯅꯥꯃꯦꯟꯠ ꯑꯁꯤꯒꯤ ꯃꯄꯨ ꯑꯣꯏꯈꯤꯕꯅꯤ꯫ ꯇꯣꯔꯅꯥꯃꯦꯟꯠ ꯑꯁꯤꯗ ꯖꯤꯔꯤꯕꯥꯝ ꯀꯥꯡꯈꯨꯜꯒꯤ M ꯃꯤꯔꯥꯇꯣꯝꯕꯤ ꯑꯃꯗꯤ O ꯁꯣꯃꯣꯂꯥꯅ ꯕꯦꯁ꯭ꯠ ꯆꯦꯛꯐꯩ ꯑꯃꯗꯤ ꯕꯦꯁ꯭ꯠ ꯂꯝꯊꯥꯒꯤ ꯃꯅꯥ ꯂꯧꯈꯤ꯫ ꯋꯤꯅꯔ ꯑꯣꯏꯔꯕ ꯖꯤꯔꯤꯕꯥꯝ ꯀꯥꯡꯈꯨꯠꯇ ꯇ꯭ꯔꯣꯐꯤꯒ ꯂꯣꯏꯅꯅ ꯁꯦꯜ ꯑꯣꯏꯅ ꯂꯨꯄꯥ 5000 ꯑꯃꯗꯤ ꯔꯅꯔꯁ ꯑꯞ ꯇꯥꯔꯕ KKCO ꯑꯦꯂꯥꯡꯕꯝ ꯂꯩꯀꯥꯏ ꯀꯥꯡꯈꯨꯠꯇ ꯇ꯭ꯔꯣꯐꯤꯒ ꯂꯣꯏꯅꯅ ꯁꯦꯜ ꯑꯣꯏꯅ ꯂꯨꯄꯥ 5000 ꯊꯧꯔꯝ ꯃꯄꯨꯁꯤꯡꯅ ꯈꯨꯠꯁꯤꯟꯅꯈꯤ꯫ ꯃꯨꯝꯕꯥꯏꯒꯤ ꯄ꯭ꯔꯤꯌꯗꯔꯁꯅꯤ ꯁ꯭ꯄꯣꯔꯠꯁ ꯀꯝꯄ꯭ꯂꯦꯛꯁꯇ ꯄꯥꯡꯊꯣꯛꯈꯤꯕ 25ꯁꯨꯕ ꯅꯦꯁꯅꯦꯜ ꯀꯔꯥꯇꯦ ꯆꯦꯝꯄꯤꯌꯟꯁꯤꯞꯇ ꯃꯦꯗꯜ ꯂꯧꯔꯛꯂꯕ ꯑꯣꯜ ꯃꯅꯤꯄꯨꯔ ꯇꯣꯀꯨꯀꯥꯏ ꯀꯔꯥꯇꯦ ꯗꯣ ꯑꯦꯁꯣꯁꯤꯌꯦꯁꯟꯒꯤ ꯁꯥꯟꯅꯔꯣꯏꯁꯤꯡ ꯑꯣꯛꯄꯒꯤ ꯊꯧꯔꯝ ꯑꯃ ꯀꯥꯟꯆꯤꯄꯨꯔꯒꯤ MU ꯒꯦꯠꯇ ꯂꯩꯕ ꯑꯦꯁꯣꯁꯤꯌꯦꯁꯟ ꯑꯁꯤꯒꯤ ꯑꯣꯐꯤꯁꯇ ꯄꯥꯡꯊꯣꯛꯈ꯭ꯔꯦ꯫ ꯆꯦꯝꯄꯤꯌꯟꯁꯤꯞ ꯑꯁꯤꯗ ꯃꯅꯤꯄꯨꯔꯅ ꯒꯣꯜꯗ ꯑꯍꯨꯝ, ꯁꯤꯜꯚꯔ ꯑꯍꯨꯝ, ꯕ꯭ꯔꯣꯟꯖ ꯑꯍꯨꯝ, ꯄꯨꯟꯅ ꯃꯦꯗꯜ ꯃꯥꯄꯜ ꯂꯧꯔꯛꯈꯤ꯫ ꯃꯦꯗꯜ ꯂꯧꯔꯛꯂꯕ ꯁꯥꯟꯅꯔꯣꯏꯁꯤꯡꯗ ꯑꯆꯝꯕ ꯈꯨꯗꯣꯜꯄꯣꯠ ꯄꯤꯗꯨꯅ ꯄꯨꯛꯅꯤꯡ ꯊꯧꯒꯠꯈꯤ꯫ ꯃꯅꯤꯄꯨꯔ ꯃꯥꯎꯟꯇꯦꯅꯤꯌꯔꯤꯡ ꯑꯦꯟ ꯇ꯭ꯔꯦꯀꯤꯡ ꯑꯦꯁꯣꯁꯤꯌꯦꯁꯟꯒꯤ 34ꯁꯨꯕ ꯃꯄꯣꯛ ꯀꯨꯝꯑꯣꯟ ꯊꯧꯔꯝ ꯉꯁꯤ ꯃꯤꯅꯨꯊꯣꯡꯗ ꯂꯩꯕ ꯑꯦꯁꯣꯁꯤꯌꯦꯁꯟꯒꯤ ꯑꯣꯐꯤꯁꯇ ꯄꯥꯡꯊꯣꯛꯈ꯭ꯔꯦ꯫ ꯊꯧꯔꯝ ꯑꯗꯨꯗ MMTAꯒꯤ ꯐꯥꯎꯟꯗꯔ ꯄ꯭ꯔꯁꯤꯗꯦꯟꯠ RK ꯔꯅꯦꯟꯗ꯭ꯔꯖꯤꯠ, ꯍꯥꯟꯅꯒꯤ ꯄ꯭ꯔꯁꯤꯗꯦꯟꯠ ꯌꯥꯝꯕꯦꯝ ꯂꯥꯕ, ꯐꯥꯎꯟꯗꯔ ꯁꯦꯀ꯭ꯔꯦꯇꯔꯤ TH ꯊꯝꯕꯧ ꯌꯥꯎꯅ ꯑꯦꯁꯣꯁꯤꯌꯦꯁꯟꯒꯤ ꯊꯧ ꯄꯨꯕ ꯃꯤꯑꯣꯏ ꯀꯌꯥꯅ ꯁꯔꯨꯛ ꯌꯥꯈꯤ꯫ RK ꯔꯅꯦꯟꯗ꯭ꯔꯖꯤꯠꯅ ꯊꯕꯛ ꯑꯃ ꯃꯥꯏ ꯄꯥꯛꯄ ꯍꯥꯏꯕꯁꯤ ꯊꯕꯛ ꯇꯧꯃꯤꯟꯅꯔꯤꯕꯁꯤꯡꯒꯤ ꯃꯔꯛꯇ ꯅꯨꯡꯁꯤ ꯆꯥꯟꯅꯅ ꯊꯥꯖꯅꯕ ꯆꯪꯏ, ꯑꯦꯗꯚꯦꯟꯆꯔꯗ ꯈꯣꯡꯗꯥꯔꯤꯕꯁꯤꯡꯒꯤ ꯃꯔꯛꯇ ꯃꯇꯦꯡ ꯄꯤꯅꯗ꯭ꯔꯕꯗꯤ ꯄꯟꯊꯨꯡ ꯉꯝꯂꯣꯏ ꯍꯥꯏꯈꯤ꯫ ꯍꯥꯟꯅꯒꯤ ꯄ꯭ꯔꯁꯤꯗꯦꯟꯠ ꯌꯥꯝꯕꯦꯝ ꯂꯥꯕꯅ ꯁꯥꯟꯅ ꯈꯣꯠꯅꯕꯗ ꯃꯈꯜ ꯑꯃꯠꯇꯒꯤ ꯑꯄꯟꯕ ꯄꯤꯕꯤꯒꯅꯨ, ꯁꯥꯟꯅꯔꯣꯏ ꯑꯃ ꯑꯣꯏꯅ ꯁꯥꯟꯅꯔꯣꯏꯁꯤꯡꯅꯁꯨ ꯏꯁꯥꯒꯤ ꯏꯊꯧꯗꯥꯡ ꯃꯁꯛ ꯈꯪꯕꯒ ꯂꯣꯏꯅꯅ ꯏꯁꯥꯒꯤ ꯍꯧꯔꯛꯐꯝ ꯃꯇꯝ ꯂꯩꯕ ꯈꯤꯕꯤꯛꯇ ꯀꯥꯎꯊꯣꯛꯂꯣꯏꯗꯕꯅꯤ ꯐꯣꯡꯗꯣꯛꯈꯤ꯫ ꯇꯦꯅꯤꯀ꯭ꯋꯦꯠ ꯐꯦꯗꯔꯦꯁꯟ ꯑꯣꯐ ꯏꯟꯗꯤꯌꯥꯒꯤ ꯃꯤꯠꯌꯦꯡ ꯃꯈꯥꯗ ꯊꯥ ꯑꯁꯤꯒꯤ ꯇꯥꯡ 12ꯗꯒꯤ 14 ꯐꯥꯎꯕ ꯕꯤꯍꯥꯔꯒꯤ ꯃꯨꯖꯥꯐꯔꯄꯨꯔꯗ ꯄꯥꯡꯊꯣꯛꯈꯤꯕ 19ꯁꯨꯕ ꯏꯁ꯭ꯠ ꯖꯣꯟ ꯅꯦꯁꯅꯦꯜ ꯄꯦꯅꯤꯀ꯭ꯋꯦꯠ ꯆꯦꯝꯄꯤꯌꯟꯁꯤꯞꯇ ꯅꯨꯄꯥꯒꯤ ꯇꯤꯝꯅ ꯑꯍꯨꯝꯁꯨꯕ ꯇꯥꯔꯛꯂꯦ꯫ ꯃꯤꯛꯁ ꯗꯕꯜꯅ ꯃꯔꯤꯁꯨꯕ ꯄꯣꯖꯤꯁꯟ ꯇꯥꯔꯛꯂꯦ ꯍꯥꯏꯔꯤ꯫ ꯆꯦꯝꯄꯤꯌꯟꯁꯤꯞ ꯑꯁꯤꯗ ꯁꯔꯨꯛ ꯌꯥꯈꯤꯕ ꯁꯥꯟꯅꯔꯣꯏꯁꯤꯡꯕꯨ ꯑꯦꯁꯣꯁꯤꯌꯦꯁꯟꯒꯤ ꯃꯥꯏꯀꯩꯗꯒꯤ ꯊꯥꯒꯠꯄ ꯐꯣꯡꯗꯣꯔꯛꯂꯤ꯫ ꯃꯅꯤꯄꯨꯔ ꯁꯔꯀꯥꯔꯅ ꯀꯛꯆꯤꯡ ꯁꯕ ꯗꯤꯕꯤꯖꯟꯒꯤ ꯃꯅꯨꯡꯗ ꯂꯩꯕ ꯌꯥꯏꯊꯤꯕꯤ ꯂꯧꯀꯣꯜꯗ ꯁ꯭ꯄꯣꯔꯠꯁ ꯌꯨꯅꯤꯚꯔꯁꯤꯇꯤ ꯁꯥꯅꯅꯕꯒꯤ ꯐꯤꯔꯦꯞ ꯂꯧꯔꯛꯄ ꯑꯐꯕ ꯈꯣꯡꯊꯥꯡꯅꯤ꯫ ꯁ꯭ꯄꯣꯔꯠꯁ ꯌꯨꯅꯤꯚꯔꯁꯤꯇꯤ ꯁꯥꯕꯗ ꯗꯤꯁꯇ꯭ꯔꯤꯛ ꯐꯨꯠꯕꯣꯜ ꯑꯦꯁꯣꯁꯤꯌꯦꯁꯟꯅ ꯑꯉꯝꯕ ꯃꯇꯦꯡ ꯄꯥꯡꯒꯅꯤ ꯍꯥꯏꯅ DFA ꯊꯧꯕꯥꯜꯒꯤ ꯁꯦꯀ꯭ꯔꯦꯇꯔꯤꯅ ꯐꯣꯡꯗꯣꯔꯛꯂꯤ꯫ State level junior boys volleyball ꯆꯦꯝꯄꯤꯌꯟꯁꯤꯞꯀꯤ ꯐꯥꯏꯅꯦꯜꯗ PVM ꯋꯥꯡꯖꯤꯡ ꯁꯥꯕꯜ ꯑꯃꯗꯤ ꯏꯒꯣ ꯑꯣꯏꯅꯥꯝꯒ ꯊꯦꯡꯅꯔꯒꯅꯤ꯫ ꯑꯣꯜ ꯃꯅꯤꯄꯨꯔ ꯚꯣꯂꯤꯕꯣꯜ ꯑꯦꯁꯣꯁꯤꯌꯦꯁꯟꯅ ꯁꯤꯟꯗꯨꯅ ꯈꯨꯃꯟ ꯂꯝꯄꯥꯛꯀꯤ ꯏꯟꯗꯣꯔ ꯁ꯭ꯇꯦꯗꯤꯌꯝꯗ ꯆꯠꯊꯔꯤꯕ state level mini boys volleyball ꯆꯦꯝꯄꯤꯌꯟꯁꯤꯞꯀꯤ ꯉꯁꯤ ꯁꯥꯟꯅꯈꯤꯕ ꯖꯨꯅꯤꯌꯔ ꯕꯣꯏꯁꯀꯤ ꯑꯍꯥꯟꯕ ꯁꯦꯃꯤ ꯐꯥꯏꯅꯦꯜꯗ PVM ꯋꯥꯡꯖꯤꯡ ꯁꯥꯕꯜꯅ ꯒꯦꯂꯦꯛꯁꯤ ꯌꯨꯔꯦꯝꯕꯝꯕꯨ ꯁꯦꯠ 3-0ꯗ ꯃꯥꯏꯊꯤꯕ ꯄꯤꯈꯤ꯫ ꯑꯅꯤꯁꯨꯕ ꯁꯦꯃꯤ ꯐꯥꯏꯅꯦꯜ ꯃꯦꯆꯀꯤ ꯁꯥꯟꯅꯈꯤꯕꯗ ꯏꯒꯣ ꯑꯣꯏꯅꯥꯝꯅ KYVA ꯈꯣꯏꯖꯨꯃꯥꯟꯕꯨ ꯁꯦꯠ 3-0ꯗ ꯃꯥꯏꯊꯤꯕ ꯄꯤꯗꯨꯅ ꯐꯥꯏꯅꯦꯜ ꯆꯪꯈꯤꯕꯅꯤ꯫ ꯀ꯭ꯋꯥꯔꯇꯔ ꯐꯥꯏꯅꯦꯜ ꯃꯦꯆꯀꯤ ꯁꯥꯟꯅꯈꯤꯕꯗ KYVA ꯈꯣꯏꯖꯨꯃꯥꯟꯅ LSA ꯂꯤꯂꯣꯡꯕꯨ, ꯒꯦꯂꯦꯛꯁꯤ ꯌꯨꯔꯦꯝꯕꯝꯅ NYVA team B ꯅꯥꯎꯔꯦꯝꯕꯨ, PVM ꯋꯥꯡꯖꯤꯡꯅ LLMC ꯂꯩꯃꯄꯣꯛꯄꯝꯕꯨ, ꯏꯒꯣ ꯑꯣꯏꯅꯥꯝꯅ NYVA team Aꯕꯨ ꯃꯥꯏꯊꯤꯕ ꯄꯤꯈꯤ꯫ ꯁꯕ ꯖꯨꯅꯤꯌꯔ ꯕꯣꯏꯁꯀꯤ ꯁꯥꯟꯅꯈꯤꯕꯗ LCSA ꯏꯔꯦꯡꯕꯝꯅ TGH ꯍꯩꯒ꯭ꯔꯨꯖꯝꯕꯨ ꯁꯦꯠ 2-1ꯗ, LLMC ꯂꯩꯃꯄꯣꯛꯄꯝꯅ SUWC ꯏꯔꯦꯡꯕꯝꯕꯨ ꯁꯦꯠ 2-0ꯗ, ꯏꯒꯣ ꯑꯣꯏꯅꯥꯝꯅ ꯒꯦꯂꯦꯛꯁꯤ ꯌꯨꯔꯦꯝꯕꯝꯕꯨ ꯁꯦꯠ 2-0ꯗ, KYVA ꯈꯣꯏꯖꯨꯃꯥꯟꯅ LSA ꯂꯤꯂꯣꯡꯕꯨ ꯁꯦꯠ 2-0ꯗ, SYDA Mutum ꯐꯤꯕꯧꯅ SUWC ꯏꯔꯦꯡꯕꯝꯕꯨ ꯁꯦꯠ 2-0ꯗ ꯑꯃꯗꯤ NYVA ꯅꯥꯎꯔꯦꯝꯅ ICSA ꯏꯔꯦꯡꯕꯝꯕꯨ ꯁꯦꯠ 2-1ꯗ ꯃꯥꯏꯊꯤꯕ ꯄꯤꯈ꯭ꯔꯦ꯫ ꯑꯐ꯭ꯔꯣꯁ ꯍꯥꯌꯔ ꯁꯦꯀꯦꯟꯗꯔꯤ ꯁ꯭ꯀꯨꯜ ꯈꯥꯕꯩꯁꯣꯏ ꯑꯍꯥꯟꯕ ꯀꯣꯀꯥ ꯀꯣꯂꯥ ꯁ꯭ꯀꯨꯜ ꯐꯨꯠꯕꯣꯜ ꯇꯣꯔꯅꯥꯃꯦꯟꯠꯀꯤ ꯐꯥꯏꯅꯦꯜ ꯆꯪꯈ꯭ꯔꯦ꯫ ꯑꯣꯜ ꯏꯟꯗꯤꯌꯥ ꯐꯨꯠꯕꯣꯜ ꯐꯦꯗꯔꯦꯁꯟꯒꯤ ꯏꯟꯁꯇ꯭ꯔꯛꯁꯟꯒꯤ ꯃꯈꯥꯗ ꯑꯣꯜ ꯃꯅꯤꯄꯨꯔ ꯐꯨꯠꯕꯣꯜ ꯑꯦꯁꯣꯁꯤꯌꯦꯁꯟꯅ ꯁꯤꯟꯗꯨꯅ ꯈꯨꯃꯟ ꯂꯝꯄꯥꯛꯀꯤ ꯑꯥꯔꯇꯤꯐꯤꯁꯤꯌꯦꯜ ꯇꯔꯐ ꯒ꯭ꯔꯥꯎꯟꯗ ꯁ꯭ꯀꯨꯜ ꯃꯉꯥꯅ ꯁꯔꯨꯛ ꯌꯥꯗꯨꯅ ꯆꯠꯊꯔꯤꯕ ꯑꯍꯥꯟꯕ ꯀꯣꯀꯥ ꯀꯣꯂꯥ ꯁ꯭ꯀꯨꯜ ꯐꯨꯠꯕꯣꯜ ꯇꯣꯔꯅꯥꯃꯦꯟꯠꯀꯤ ꯉꯁꯤ ꯁꯥꯟꯅꯈꯤꯕ ꯑꯍꯥꯟꯕ ꯁꯦꯃꯤ ꯐꯥꯏꯅꯦꯜꯗ ꯑꯐ꯭ꯔꯣꯁ A higher secondary school ꯈꯥꯕꯩꯁꯣꯏꯅ ꯇꯥꯡꯖꯦꯡ ꯅꯤꯡꯊꯧ ꯍꯥꯏ ꯁ꯭ꯀꯨꯜ ꯊꯧꯕꯥꯜꯕꯨ ꯒꯣꯜ 5-0ꯗ ꯃꯥꯏꯊꯤꯕ ꯄꯤꯗꯨꯅ ꯐꯥꯏꯅꯦꯜ ꯆꯪꯈꯤꯕꯅꯤ꯫ ꯑꯐ꯭ꯔꯣꯁ A higher secondary school ꯈꯥꯕꯩꯁꯣꯏꯒꯤ ꯒꯣꯜꯁꯤꯡ ꯑꯗꯨ ꯃꯨꯁꯇꯥꯛ ꯈꯥꯟ, ꯃꯨꯁꯇꯥꯛ ꯈꯥꯟꯅ ꯒꯣꯜ 2, T.S. Ronaldo, and ꯅꯣꯡꯂꯩ ꯂꯩꯁꯦꯝꯕ, ꯖꯣꯟ ꯀ꯭ꯔꯨꯁꯅ ꯒꯣꯜ ꯑꯃꯃꯝ ꯆꯟꯈꯤ꯫ ꯍꯌꯦꯡ ꯑꯅꯤꯁꯨꯕ ꯁꯦꯃꯤꯐꯥꯏꯅꯦꯜꯗ ꯑꯣꯛꯁꯨꯡꯕꯝ ꯕꯤꯔꯆꯟꯗ꯭ꯔ ꯍꯥꯏ ꯁ꯭ꯀꯨꯜ ꯃꯣꯏꯔꯥꯡ ꯑꯃꯗꯤ ꯊꯤꯅꯨꯡꯒꯩ ꯐꯨꯕꯥꯂꯥ ꯍꯥꯏ ꯁ꯭ꯀꯨꯜ ꯕꯤꯁꯅꯨꯄꯨꯔꯒ ꯁꯥꯟꯅꯒꯅꯤ꯫ ꯑꯣꯛꯇꯣꯕꯔꯒꯤ ꯇꯥꯡ 10ꯗꯒꯤ 21 ꯐꯥꯎꯕ ꯁꯤꯛꯀꯤꯝꯒꯤ ꯒꯦꯡꯇꯣꯛꯇ ꯄꯥꯡꯊꯣꯛꯀꯗꯧꯔꯤꯕ All India Governors Gold Cup Football Tournamentꯇ ꯃꯅꯤꯄꯨꯔꯗꯒꯤ ꯅꯦꯁꯅꯦꯜ ꯔꯦꯐ꯭ꯔꯤ L. ꯄ꯭ꯔꯤꯌꯣꯕ꯭ꯔꯇ all India football ꯐꯦꯗꯔꯦꯁꯟꯅ official ꯑꯣꯏꯅꯕ ꯈꯜꯂꯛꯂꯦ ꯍꯥꯏꯔꯤ꯫ 21ꯁꯨꯕ L. Sangita Devi Memorial First Division Football Leagueꯀꯤ ꯉꯁꯤ ꯁꯥꯟꯅꯈꯤꯕꯗ ꯆꯤꯀꯜ ꯂꯤꯂꯣꯡ ꯆꯥꯖꯤꯡ ꯑꯃꯗꯤ ꯋꯥꯐꯥ ꯋꯥꯡꯒꯣꯏ ꯃꯥꯏ ꯄꯥꯛꯈ꯭ꯔꯦ꯫ ꯏꯝꯐꯥꯜ ꯋꯦꯁ ꯗꯤꯁꯇ꯭ꯔꯤꯛ ꯐꯨꯠꯕꯣꯜ ꯑꯦꯁꯣꯁꯤꯌꯦꯁꯟꯅ ꯁꯤꯟꯗꯨꯅ ꯊꯥ ꯑꯁꯤꯒꯤ ꯇꯥꯡ 13ꯗꯒꯤ ꯇꯤꯝ 11ꯅ ꯁꯔꯨꯛ ꯌꯥꯗꯨꯅ ꯆꯠꯊꯔꯤꯕ 21ꯁꯨꯕ L. Sangita Devi Memorial First Division Football League Tournamentꯀꯤ ꯉꯁꯤ ꯁꯥꯟꯅꯈꯤꯕ ꯃꯦꯆꯇ ꯆꯤꯀꯜ ꯂꯤꯂꯣꯡ ꯆꯥꯖꯤꯡꯅ YSC ꯌꯥꯏꯁ꯭ꯀꯨꯜꯕꯨ ꯒꯣꯜ 1-0ꯗ ꯃꯥꯏꯊꯤꯕ ꯄꯤꯈ꯭ꯔꯦ꯫ ꯆꯤꯀꯜ ꯂꯤꯂꯣꯡ ꯆꯥꯖꯤꯡꯒꯤ ꯃꯥꯏ ꯄꯥꯛꯄꯒꯤ ꯒꯣꯜ ꯑꯗꯨ L. ꯉꯥꯟꯕꯅ ꯆꯟꯈꯤ꯫ ꯆꯠꯊꯔꯤꯕ ꯇꯣꯔꯅꯥꯃꯦꯟꯠ ꯑꯁꯤꯒꯤ ꯑꯇꯣꯞꯄ ꯃꯦꯆ ꯑꯃꯗ ꯋꯥꯐꯥ ꯋꯥꯡꯒꯣꯏꯅ KKYDA ꯑꯋꯥꯡ ꯖꯤꯔꯤꯕꯨ ꯒꯣꯜ 1-0ꯗ ꯃꯥꯏꯊꯤꯕ ꯄꯤꯈꯤ꯫ ꯋꯥꯐꯥ ꯋꯥꯡꯒꯣꯏꯒꯤ ꯒꯣꯜ ꯑꯗꯨ Th ꯗꯤꯅꯆꯟꯗ꯭ꯔꯅ ꯆꯟꯈꯤ꯫ ꯍꯌꯦꯡ ꯑꯍꯥꯟꯕ ꯃꯦꯆꯇ ꯁꯒꯣꯜꯕꯟ ꯌꯨꯅꯥꯏꯇꯦꯗ ꯑꯃꯗꯤ ꯒ꯭ꯔꯨꯞ ꯁꯦꯟꯇꯔ CRPF ꯂꯥꯡꯖꯤꯡꯒ ꯁꯥꯟꯅꯒꯅꯤ꯫ ꯑꯅꯤꯁꯨꯕ ꯃꯦꯆꯇ SKYC ꯁꯦꯛꯃꯥꯏ ꯑꯃꯗꯤ ꯏꯞꯁꯥ ꯌꯨꯝꯅꯥꯝ ꯂꯩꯀꯥꯏꯒ ꯁꯥꯟꯅꯒꯅꯤ꯫ ꯍꯧꯖꯤꯛ ꯃꯔꯨꯑꯣꯏꯕ ꯄꯥꯎ ꯑꯃꯨꯛ ꯍꯟꯅ꯫ ꯊꯤꯕ ꯈꯪꯗꯅ ꯂꯥꯛꯈꯤꯕꯤ ꯅꯨꯄꯤ ꯑꯃ ꯅꯝꯕꯨꯜ ꯇꯨꯔꯦꯜ ꯈꯣꯡꯅꯨꯡꯗ ꯁꯤꯅ ꯐꯪꯂꯦ꯫ ꯃꯤꯍꯥꯠꯄꯅꯤ ꯆꯤꯡꯅꯕ ꯃꯤꯑꯣꯏ ꯑꯃꯒꯤ ꯌꯨꯝ ꯃꯤꯌꯥꯝꯅ ꯃꯩ ꯊꯥꯈ꯭ꯔꯦ꯫ 66ꯁꯨꯕ ꯂꯧꯃꯤ ꯅꯨꯃꯤꯠ, ꯃꯅꯤꯄꯨꯔ ꯀꯟꯕ ꯅꯨꯃꯤꯠ ꯃꯐꯝ ꯀꯌꯥꯗ ꯄꯥꯡꯊꯣꯛꯅꯈ꯭ꯔꯦ꯫ ꯑꯃꯗꯤ NSCN-IMꯒ ꯁꯦꯟꯇꯔꯒ ꯋꯥꯔꯤ ꯁꯥꯟꯅꯒꯅꯤ ꯍꯥꯏꯔꯤꯕꯁꯤ ꯃꯅꯤꯄꯨꯔꯗ ꯂꯩꯔꯤꯕ ꯀꯝꯃ꯭ꯌꯨꯅꯤꯇꯤꯁꯤꯡꯒꯤ ꯏꯍꯨꯜ ꯈꯪꯅ ꯊꯕꯛ ꯄꯥꯏꯈꯠꯄ ꯃꯊꯧ ꯇꯥꯏ ꯍꯥꯏꯅ MLA R.K. ꯑꯥꯅꯟꯗꯅ ꯐꯣꯡꯗꯣꯛꯈ꯭ꯔꯦ꯫ ISTVꯅ ꯄꯤꯖꯕ ꯄꯥꯎ ꯃꯇꯥꯡ ꯑꯁꯤꯗ ꯂꯣꯏꯖꯔꯦ꯫ ꯃꯤꯠꯌꯦꯡ ꯇꯥꯕꯤꯔꯤꯕꯁꯤꯡꯕꯨ ꯑꯃꯨꯛ ꯍꯟꯅ ꯈꯨꯔꯨꯝꯖꯔꯤ꯫